ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤꯁꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯈꯨꯜ ꯑꯃꯗ ꯕꯤꯖꯣꯏ ꯃꯂꯥ ꯀꯧꯕꯤ ꯃꯃꯥꯏ ꯈꯛ ꯉꯥꯟꯕꯤ ꯃꯁꯥꯅ ꯅꯨꯔꯥ ꯊꯥꯡꯕꯤ ꯅꯨꯄꯤ ꯑꯃ ꯂꯩꯔꯝꯃꯤ꯫ ꯃꯍꯥꯛꯁꯤ ꯅꯣꯡ ꯍꯦꯛ ꯉꯥꯟꯕꯗꯒꯤ ꯃꯃꯥꯏꯗꯨ ꯅꯥꯟꯅꯕ ꯍꯣꯠꯅꯕꯗ ꯏꯃꯨꯡꯒꯤ ꯊꯕꯛ ꯏꯪꯈꯥꯡꯁꯨ ꯑꯃꯠꯇ ꯌꯥꯎꯗꯕꯅꯤ꯫ ꯀꯦꯔꯒꯗ ꯑꯗꯨꯃꯛ ꯂꯩꯖꯕꯅꯤ꯫ ꯈꯨꯜ ꯑꯗꯨꯒꯤ ꯈꯨꯟꯊꯛ ꯈꯨꯟꯈꯥ ꯄꯅꯥ ꯑꯅꯤꯒꯤ ꯀꯥꯡ ꯁꯥꯟꯅꯕꯒꯤ ꯀꯨꯝꯍꯩ ꯂꯩꯕ ꯕꯤꯖꯣꯏ ꯃꯂꯥ ꯃꯤꯡꯁꯦꯜ ꯃꯃꯥꯡꯗ ꯂꯦꯞꯂꯒ ꯃꯃꯥꯏꯗꯨ ꯅꯥꯟꯅꯕꯅꯤ ꯍꯥꯏꯅ ꯀꯔꯤꯅꯣ ꯃꯍꯤ ꯑꯃ ꯀꯟꯅ ꯇꯩꯗꯨꯅ ꯂꯩꯔꯝꯃꯤ꯫ ꯇꯥꯟꯖꯥꯗꯨꯗ ꯃꯃꯥ ꯏꯕꯦꯝꯃ ꯁꯥꯈꯤꯗꯨ ꯏꯃꯨꯡꯗꯒꯤ ꯊꯣꯔꯛꯂꯒ ꯃꯄꯥ ꯍꯦꯛ ꯆꯥꯅꯔꯝꯃꯤ꯫ ꯁꯥꯈꯤ ꯃꯆꯥꯅꯨꯄꯤꯅ ꯇꯧꯔꯤꯕꯗꯨ ꯎꯕꯗ ꯁꯥꯎꯅ "ꯍꯥꯏ ꯏꯕꯦꯝꯃ ꯁꯛ ꯐꯖꯕꯤ, ꯃꯥꯏꯊꯣꯡꯈꯛ ꯅꯥꯜꯂꯒ ꯌꯥꯕ ꯅꯠꯇꯦꯀꯣ, ꯅꯉꯛꯁꯝꯗꯨꯗꯤ ꯁꯒꯥ ꯀꯥꯔꯦꯅꯦ, ꯉꯧꯔꯣꯛ ꯉꯧꯔꯨꯕ ꯅꯉꯛꯁꯝꯗꯣ ꯅꯨꯔꯥꯅ ꯑꯃꯨꯛ ꯇꯣꯏꯕ, ꯊꯥꯁꯤꯒ ꯑꯍꯤꯡꯒꯨꯝꯅ ꯃꯨꯁꯤꯟꯕ ꯃꯨꯔꯦꯅꯦ, ꯅꯨꯔꯥꯗꯣ ꯍꯥꯟꯅ ꯑꯃꯨꯛꯇ ꯇꯥꯛꯊꯣꯛꯂꯨꯁꯨ ꯆꯠꯂꯣ, ꯅꯃꯥꯏꯗꯨ ꯎꯕꯗꯅꯦ ꯄꯥꯈꯪꯗ ꯉꯥꯡꯅꯔꯁꯨ ꯀꯅꯥꯒꯤ ꯅꯉꯛꯁꯝꯗꯨ ꯎꯕꯗꯗꯤ ꯈꯪꯂꯒ ꯆꯦꯟꯈꯤꯕ ꯇꯥꯔꯦꯅꯦ꯫ ꯏꯃꯥ ꯇꯥꯅꯤꯡꯗꯦꯀꯣ, ꯍꯣꯅꯦ ꯉꯛꯁꯝꯁꯤꯗꯤ ꯀꯅꯥꯅꯁꯨ ꯌꯦꯡꯕꯤꯔꯛꯇꯧꯕ ꯅꯠꯇꯦ, ꯃꯤꯅ ꯌꯦꯡꯂꯒꯗꯧ ꯃꯥꯏꯊꯣꯡꯁꯤꯗ ꯑꯔꯩꯕ ꯃꯈꯩ ꯀꯦꯗꯧꯔꯤꯕꯅꯤ ꯑꯩꯗꯤ꯫ ꯍꯣꯏ ꯏꯃꯥꯒꯤ ꯏꯕꯦꯝꯃ ꯕꯤꯖꯣꯏ ꯃꯂꯥ, ꯅꯃꯤꯡꯃꯛꯅ ꯅꯨꯄꯤ ꯇꯪꯈꯥꯏ ꯅꯨꯄꯥ ꯇꯪꯈꯥꯏ ꯊꯣꯟꯖꯤꯜꯂꯤ, ꯁꯖꯠ ꯂꯤꯆꯠꯅ ꯅꯨꯄꯤꯔ ꯅꯨꯄꯥꯔ ꯃꯐꯝ ꯃꯔꯥꯡ ꯍꯦꯛ ꯈꯪꯗꯦ, ꯇꯜꯂꯤꯁꯨ ꯃꯄꯪ ꯀꯥꯕ ꯃꯈꯩ ꯍꯦꯛ ꯇꯜꯂꯤ, ꯅꯨꯔꯥ ꯐꯥꯎꯕ ꯇꯛꯄ ꯑꯁꯨꯛ ꯇꯟꯕ ꯏꯆꯥꯁꯤꯕꯨ ꯀꯔꯝꯕ ꯂꯥꯏꯅ ꯑꯩꯒꯤ ꯏꯆꯥ ꯑꯣꯏꯅ ꯄꯤꯔꯛꯂꯤꯕꯅꯣ ꯈꯪꯗꯦꯅꯦ, ꯃꯁꯤꯕꯨ ꯀꯔꯝꯅ ꯄꯤꯔꯛꯂꯤꯕꯅꯣꯅꯦ ꯂꯥꯏꯁꯤꯅ ꯑꯩꯕꯨ꯫ ꯍꯣ ꯀꯩꯒꯤ ꯏꯃꯥ ꯍꯣꯏꯅ ꯑꯩꯒꯤ ꯃꯤꯡꯁꯦ ꯅꯨꯄꯤ ꯑꯃ ꯑꯣꯏꯕꯒꯤ ꯊꯣꯏꯕꯤ ꯇꯣꯝꯕꯤ ꯍꯥꯏꯅ ꯊꯣꯟꯈꯤꯗꯦ ꯍꯥꯏꯗꯗꯅ ꯅꯨꯄꯥ ꯇꯪꯈꯥꯏ ꯅꯨꯄꯤ ꯇꯪꯈꯥꯏ ꯑꯣꯏꯕ ꯃꯤꯡꯁꯦ ꯀꯩꯒꯤ ꯊꯣꯜꯂꯝꯃꯤꯅꯣꯕ? ꯍꯣ ꯑꯩꯅ ꯇꯜꯂꯤꯁꯤꯗꯤꯅꯦ ꯏꯃꯥ ꯂꯧꯗꯅ ꯇꯜꯂꯤꯅꯦ ꯇꯜꯂꯤꯕ꯫ ꯑꯁꯤ ꯍꯥꯏꯅ ꯕꯤꯖꯣꯏ ꯃꯂꯥ ꯈꯨꯈꯨ ꯀꯥꯝꯂꯛꯂꯝꯃꯤ꯫ ꯃꯆꯥꯅꯨꯄꯤꯒꯤ ꯏꯁꯨ ꯁꯨꯒꯠꯄ ꯃꯁꯛꯇꯨ ꯎꯕꯗ ꯄꯩꯊꯣꯛꯂꯒ "ꯏꯕꯦꯝꯃ ꯑꯗꯨꯝꯅꯅꯦ ꯈꯨꯈꯨꯒ ꯀꯥꯝꯂꯥꯛꯀꯣ ꯂꯤꯟꯗꯨ ꯃꯥꯜꯂꯤ꯫ ꯑꯣ ꯑꯩꯅ ꯊꯣꯟꯕ ꯅꯠꯇꯤꯌꯦ, ꯅꯣꯏ ꯅꯄꯥ ꯂꯩꯔꯤꯄꯥꯛꯇ ꯆꯥꯍꯥꯎ ꯎꯕ ꯆꯠꯈꯤꯕꯗꯣ ꯑꯗꯨꯅ ꯄꯥꯝꯖꯅ ꯊꯣꯜꯂꯝꯕꯅꯤ꯫ ꯑꯗꯨꯒꯅꯦ ꯅꯪꯅ ꯇꯜꯂꯤꯁꯤꯗꯤ ꯑꯩ ꯂꯧꯗꯅ ꯇꯟꯕ ꯅꯠꯇꯦ, ꯅꯣꯏꯒꯤ ꯅꯄꯥꯗꯣ ꯃꯔꯤ ꯌꯥꯝ ꯇꯟꯕꯅꯤ, ꯑꯗꯨ ꯂꯧꯕꯒꯤꯅꯤ ꯈꯪꯂꯕ꯭ꯔꯥ?" "ꯏꯃꯥ ꯈꯪꯉꯦ ꯌꯥꯔꯦ, ꯄꯥꯕꯅ ꯍꯥꯟꯅ ꯁꯤꯈꯤꯕ ꯊꯣꯛꯂꯗꯅ ꯄꯥꯕꯗꯣ ꯂꯣꯏ ꯇꯥꯏꯁꯤꯟꯅꯕꯤꯔꯣ, ꯈꯪꯉꯕꯅꯦ ꯑꯩꯅ ꯇꯥꯏꯁꯤꯟꯅꯔꯤꯗꯣ, ꯌꯦꯡꯉꯨꯅꯦ ꯃꯁꯤꯒꯤ ꯇꯧ ꯉꯝꯕꯤꯁꯦ꯫ ꯍꯣꯏ ꯏꯃꯥꯒꯤ ꯃꯥꯏꯇꯣꯟꯅꯕꯤ ꯆꯤꯟ ꯀꯪꯖꯩ, ꯑꯩꯅꯦ ꯅꯪꯒ ꯆꯤꯟꯒꯤ ꯂꯥꯟ ꯁꯣꯛꯅꯕꯒ ꯉꯝꯖꯄꯣꯠ ꯅꯠꯇꯦ ꯑꯩ." ꯕꯤꯖꯣꯏ ꯃꯂꯥ ꯅꯣꯛꯄ ꯅꯣꯛꯊꯣꯔꯛꯇꯨꯅ ꯃꯃꯥꯗ ꯈꯨꯕꯥꯛꯇ ꯈꯨꯖꯤꯜꯂꯒ "ꯍꯥꯏꯌꯣ, ꯅꯆꯥꯏꯅ ꯆꯤꯟ ꯀꯪꯖꯩ ꯑꯣꯏꯕ ꯉꯝꯂꯤꯕꯁꯤꯁꯨ ꯏꯃꯥ ꯂꯧꯗꯅ ꯉꯝꯂꯤꯕꯅꯦ ꯉꯝꯂꯤꯕ꯫ ꯀꯌꯥꯗꯅ ꯌꯦꯡꯉꯨꯅꯦ, ꯅꯪꯅ ꯍꯥꯏꯔꯤꯕꯁꯦ ꯅꯃꯥ ꯑꯩ ꯂꯧꯗꯅ ꯅꯆꯤꯟ ꯀꯜꯂꯤꯅꯦ ꯁꯤꯅꯤꯅꯦ ꯍꯥ, ꯅꯠꯄꯨ ꯅꯠꯇ꯭ꯔꯕꯣ, ꯅꯆꯥꯗꯤ ꯏꯃꯥꯒꯤ ꯈꯨꯗꯨꯡ ꯏꯟꯖꯕꯅꯤ." ꯑꯁꯤ ꯍꯥꯏꯅ ꯕꯤꯖꯣꯏ ꯃꯂꯥꯗꯨ ꯐꯦꯠ ꯍꯥꯏꯗꯣꯛꯂꯒ ꯀꯣꯟꯊꯣꯡ ꯑꯗꯣꯝꯗ ꯍꯥꯏꯐꯦꯠ ꯊꯣꯛꯄ ꯍꯧꯏ꯫ ꯑꯗꯨꯒ ꯑꯃꯨꯛ ꯃꯃꯥꯏꯗꯣ ꯈꯪꯂꯩ ꯂꯩꯁꯤꯜꯂꯛꯇꯨꯅ ꯃꯃꯥꯗ ꯑꯣꯟꯁꯤꯜꯂꯛꯂꯒ "ꯏꯃꯥ ꯅꯆꯥ ꯅꯨꯄꯥ ꯑꯝꯇ ꯐꯥꯔꯨꯈꯤꯒꯦ, ꯅꯆꯥꯕꯨ ꯊꯧꯖꯥꯜꯕꯤꯌꯨ." ꯑꯁꯤ ꯍꯥꯏꯗꯨꯅ ꯕꯤꯖꯣꯏ ꯃꯂꯥ ꯃꯃꯥꯗ ꯃꯤꯠꯆꯤ ꯍꯥꯏꯐꯦꯠ ꯈꯠꯆꯤꯜꯂꯝꯂꯒ ꯅꯣꯛꯃꯤ ꯅꯣꯛꯃꯤ ꯇꯧꯗꯨꯅ ꯃꯃꯥꯏꯗꯣ ꯑꯃꯨꯛ ꯑꯣꯟꯊꯣꯛꯂꯒ ꯊꯣꯛꯈꯤꯔꯝꯃꯤ꯫ ꯁꯥꯈꯤ ꯃꯆꯥꯅ ꯃꯤꯠꯆꯤ ꯈꯠꯆꯤꯜꯂꯛꯄꯗꯨꯗ ꯎꯁꯤꯠꯇ ꯈꯟꯅ ꯈꯣꯟꯖꯦꯜ ꯀꯜꯂꯞꯅ "ꯍꯩꯂꯪꯕꯥꯏꯕꯤ, ꯅꯪꯅꯅꯦ ꯅꯨꯄꯥ ꯐꯪꯗ ꯍꯟꯖꯤꯜꯂꯛꯄ ꯑꯣꯏꯔꯣꯀꯣ." ꯕꯤꯖꯣꯏ ꯃꯂꯥꯁꯨ ꯃꯃꯥꯅ ꯁꯥꯎꯅ ꯂꯥꯎꯔꯛꯂꯤꯕꯗꯨ ꯊꯧꯁꯥꯗꯅ ꯃꯃꯥꯏꯗ ꯑꯣꯟꯁꯤꯜꯂꯛꯇꯅ ꯑꯗꯨꯃꯛ ꯃꯥꯁꯨ ꯈꯣꯟꯖꯦꯜ ꯀꯜꯂꯞꯅ "ꯍꯣ ꯅꯆꯥ ꯑꯩꯒꯤꯅꯦ ꯃꯤꯠꯆꯤ ꯑꯃꯗ ꯂꯨꯄꯥ 10 ꯀꯦꯟꯗꯧꯔꯤꯕꯁꯦ, ꯄꯂꯦꯝ ꯑꯄꯣꯛꯄꯤ." ꯑꯁꯤ ꯍꯥꯏꯔꯝꯂꯒ ꯕꯤꯖꯣꯏ ꯃꯂꯥ ꯃꯃꯥꯅ ꯃꯇꯨꯡꯗ ꯉꯥꯡꯍꯧꯔꯤꯕ ꯄꯨꯝꯕꯗꯨ ꯇꯥꯁꯤꯟꯅꯗ ꯑꯗꯨꯃꯛ ꯃꯥꯒꯤ ꯆꯠꯐꯝ ꯊꯣꯛꯄ ꯑꯗꯨꯃꯛ ꯆꯠꯈꯤꯔꯝꯃꯤ꯫ ꯁꯥꯈꯤ ꯐꯦꯠ ꯐꯦꯠ ꯍꯥꯏꯗꯣꯛꯂꯒ ꯆꯠꯈ꯭ꯔꯤꯕ ꯃꯆꯥꯅꯨꯄꯤꯗ ꯍꯥꯏꯐꯦꯠ ꯃꯨꯟꯅ ꯌꯦꯡꯂꯒ ꯁꯣꯔ ꯁꯥꯡꯅ ꯍꯣꯟꯗꯣꯛꯂꯒ "ꯑꯩꯒꯤ ꯏꯆꯥꯅꯨꯄꯤꯁꯤꯕꯨ ꯀꯔꯝ ꯊꯣꯛꯂꯒꯕ, ꯃꯃꯥ ꯑꯩꯅ ꯉꯥꯡꯂꯤ ꯁꯛꯂꯤꯕ ꯃꯌꯥꯝꯁꯦ ꯃꯥꯒꯤ ꯃꯅꯥꯗ ꯃꯆꯦꯠ ꯑꯃ ꯐꯥꯎꯕ ꯍꯥꯞꯄ ꯅꯠꯇꯦꯅꯦ, ꯃꯥꯒꯤ ꯁꯦꯝꯕ ꯌꯥꯕ ꯁꯦꯝꯂꯝꯂꯒ ꯆꯥꯏꯔꯤ ꯈꯣꯠꯂꯤ ꯃꯌꯥꯝꯁꯤꯁꯨ ꯑꯃꯠꯇ ꯂꯣꯏꯁꯤꯜꯂꯝꯗꯦꯕ." ꯑꯁꯤ ꯈꯟꯅ ꯁꯥꯈꯤ ꯇꯞꯂꯤꯅ ꯃꯆꯥꯅꯨꯄꯤꯅ ꯆꯥꯏꯊꯣꯛꯂꯝꯕ ꯃꯌꯥꯝꯗꯨ ꯂꯣꯏꯁꯤꯜꯂꯝꯃꯤ꯫ ꯑꯁꯣꯝꯗꯅ ꯕꯤꯖꯣꯏ ꯃꯂꯥꯗꯨ ꯏꯁꯩ ꯉꯪꯗꯅ ꯃꯇꯣꯝꯇ ꯐꯦꯠ ꯐꯦꯠ ꯍꯥꯏꯗꯣꯛꯂꯒ ꯆꯠꯂꯤꯉꯩꯗ ꯃꯥꯒꯤ ꯇꯨꯡꯗꯒꯤ ꯃꯇꯥ ꯑꯃꯨꯕꯤꯅ ꯈꯣꯟꯖꯦꯜ ꯀꯜꯂꯞꯅ "ꯃꯂꯥ ꯃꯂꯥ ꯃꯂꯥ ꯄꯨꯛꯐꯠꯇꯕꯤ, ꯉꯥꯛꯇ ꯉꯥꯏꯕꯤꯔꯝꯕꯗ ꯁꯤꯗꯧꯕꯗꯧꯅ." ꯕꯤꯖꯣꯏ ꯃꯂꯥ ꯃꯇꯥ ꯑꯃꯨꯕꯤꯅ ꯀꯧꯔꯤꯕꯗꯨ ꯇꯥꯔꯕꯗ ꯃꯃꯥꯏꯗꯨ ꯂꯩꯊꯣꯔꯛꯄꯗ ꯃꯇꯥ ꯎꯕꯗ ꯃꯥ ꯅꯣꯛꯅꯤꯡꯕꯗꯨ ꯐꯥꯖꯤꯟꯕ ꯉꯝꯗ "ꯍꯩꯃꯥ ꯑꯃꯨꯕꯤ, ꯀꯩꯅꯣ ꯅꯪꯅ ꯇꯧꯔꯛꯂꯤꯕ ꯐꯤꯕꯝꯗꯨꯕꯣ? ꯀꯩꯅꯣ ꯀꯩꯗꯧꯔꯒꯦ? ꯑꯁ ꯄꯤꯁꯨꯝꯗꯨꯅ ꯆꯤꯡꯃꯨꯛ ꯆꯥꯎꯏ, ꯑꯗꯨꯒ
naket asangmaduna nasinduga ibema mi sarubu malemi is nangsu adumukti henmandra aisu phajaningdana adu kirubani nangi wata asidi aise hanadagi hena thijilamdo mal ai kang sanama satlaroida asi haiduna amubidu masindu pumthoklaga mamai leiduna mayumda hanhi tawrami matagi matauda noklama bizoi maladu nokpa leplaga matagi makhutu pharaga gai khose sauki duo pisumda pisina khasi taithoklaga yani simbal nganglibudusu khara taithoklaga adum yani ba hoine adumaina haigi phaidana aidi ngasai nagi khwaiduda mayam mamangna sakse utobai kaidana yum dhalasira haidana phawba khalurabani yarese phajabana marolama pamliba nati nasakta phajana chatningladi ꯑꯩꯈꯣꯏꯗ ꯀꯣꯛ ꯂꯥꯛꯄ ꯌꯥꯗ꯭ꯔꯣ ꯑꯩꯅ ꯑꯗꯨꯝ ꯀꯦꯕꯤꯕ ꯌꯥꯕꯁꯤꯗ ꯍꯩꯁꯨ ꯍꯩꯇꯅ ꯅꯇꯣꯝꯇꯅ ꯀꯦꯕꯁꯤꯗꯗꯤ ꯐꯖꯔꯤꯕꯁꯤ ꯃꯨꯔꯤꯁꯤꯒꯤ ꯃꯊꯛꯇ ꯉꯥꯡꯁꯪ ꯉꯥꯡꯕ ꯉꯥꯛꯇꯁꯨ ꯁꯦꯠꯂꯩ ꯃꯥꯜꯂꯤ ꯐꯖꯔꯦ ꯎꯇꯤꯟꯅ ꯃꯣꯔꯣꯛ ꯆꯦꯟꯕ ꯍꯦꯛ ꯃꯥꯜꯂꯤ ꯑꯁꯤ ꯍꯥꯏꯅ ꯕꯤꯖꯣꯏꯃꯂꯥ ꯉꯥꯡꯗꯅ ꯃꯇꯥꯒꯤ ꯕꯤꯁꯨꯝꯗꯨ ꯇꯩꯊꯣꯛꯅꯕ ꯐꯤꯖꯤꯗꯨ ꯆꯤꯡꯈꯠꯂꯝꯃꯤ ꯃꯇꯝꯗꯨꯗ ꯑꯃꯨꯕꯤꯁꯨ ꯃꯆꯤꯟꯗꯨ ꯍꯥꯏꯐꯦꯠ ꯄꯩꯊꯣꯛꯂꯒ ꯑꯁ ꯅꯪꯁꯨ ꯈꯪꯂꯤꯗꯨꯗꯤ ꯑꯩꯒꯤ ꯈ꯭ꯋꯥꯏꯗꯒꯤ ꯄꯥꯝꯖꯕ ꯃꯆꯨꯁꯦ ꯑꯉꯥꯡꯕꯅꯦ ꯍꯥꯏꯕ ꯅꯪꯅꯦ 이베마 구수다 박사 마수 크라수 칼라가 셋루고 이베마 미나 우부다 캉도 피색 작사디 떠고도 아시야이나 비조이말라 마다기 비숨 마심바나 싱바 피밤 티리바 마얌도 로이나 피나 떼톡비람미 피시나 떼톡바다기 한다기 피밤 까이바도 카라마카이디 파람미 비조이말라나 하 시오이르디 카라마카이 파레다나 낭세 구수 크라무사바기 와니 토이나 티비디 나떼니 마시다이시다 낭나냐 nasaga sanadaba ngakta set chaba kebasida hena thizilhalli yari bem nangna ise thi haina hainingli do nangna haidasu aisu dum khangse adunara bisumni umu simbal ngak sanga nangko hais law salasi asi haina bizoimala mata amubi gi makhut khudang du ta pairaga singlaga pukhirami asumna makhoi ani du asum lakpana kang sanapam oiriba ningol kangsang du yaurabada makhoi ani lakpadu ubada kuladugi sakta suda mayamdagi henbi malikagi mata sanazabi lalitana masindu khajik paithoklaga tawja saisi michina mana malika yamna lemzabi saduna tapna matadi itap tapna ita kaidurage tu adagi sak ani sieng asiyana lalita malikada mizoi malaga mubiga leplibaduda makhut thinduna taklammi malika su makhoi ani ubada mabukningdadi tawja sarsi haina khalami adumakpu maithongdadi khallibu wakhaldu uthokta afaba saduna as ita nangsidiba migi mi chamanabasida phasanugaina hayu kaidogi nangba honya atai natai oirasu ani se ubaga idi isase tinbi yekta kang asiyaina lalita su mizoi mala hoi tanaba wado kan hairakpaduda mizoi mala su hek tabaga mina laksaba yadaba bizoi mala lalita gi manakta parab changsilaklaga he nang nai du kanada no ha lalita su bizoi mala gi wadu tabada haifet usitana yenglaga karemdam minok amaga loinana pahanro aidi sum nai zabani pahan mi yawra malini he aphau yam sanu ai bu ubada tinbi kangi kaina nang yam phajabadongna sum yangang bi maladan mi ga sunung na zaba sari lalita kari aibu sum yangang mi mali kaina nang yam phajabagi mongni ni ha haidna kanade aibu di kaino ne phajabada khulsida iming chalibani phajabada maming chali ni kaina makhori gi nura si phawba takani khangdabi nang naso kari nangumana adum nai bi yaba ha hai re kaido gai bano nura thangbi jaga ka bi masi hai bi yaro hari mutada sum hai ni mase asi hai tu na bizoi mala du sauna lalita bu masam phoirage hai bagi matagum nganglage ekta paisilaklammi adubu lalita su araiba nupi oidabana bizoi malagi masam adu hekta masu lamlaklammi makhoi ani du masam phoinarakpaduda amubi du de pakhatna pheng pangsong da songlammi adubu somda lalita gi misang oiriba mata malika dudi wadi itap tapna ita lalita seba khatna nomi masindadi khatna no haizabagi wani malika su yauna bizoi malagi masam du phoiribani tawriba matawduda amubi du pangjarabasu yengma ngamda pram sangsilaktuna malika gi makhutu singthoklaga adubu karama makhaki khukam malikana amubi kaino nang na haiduna mi khatna ba khamdokpabu natagi makhutu khamge haidana nang seawna masam phoisin ba yawbasibu karama makhaki khukam na haibani
ꯑꯃꯨꯕꯤꯅ ꯑꯗꯨꯝ ꯍꯦꯛ ꯍꯥꯏꯔꯛꯄꯗꯨꯗ ꯃꯌꯥꯝ ꯑꯀꯣꯏꯕꯗꯨꯗ ꯏꯉꯉꯛꯅ ꯌꯦꯡꯂꯒ ꯁꯥꯎꯅ ꯑꯃꯨꯕꯤꯗ ꯑꯣꯟꯁꯤꯜꯂꯒ ꯍꯦ ꯑꯗꯨꯝꯅꯗꯤ ꯍꯥꯏꯅꯨ ꯅꯪꯁꯨꯅꯦ ꯅꯇꯥꯒꯤ ꯃꯤꯁꯪ ꯆꯪꯅꯤꯡꯂꯒ ꯆꯪꯖꯧ ꯀꯩꯅꯣ ꯑꯩꯁꯨ ꯑꯩꯒꯤ ꯏꯇꯥꯒꯤ ꯃꯤꯁꯪ ꯆꯪꯖꯕ ꯑꯁꯤꯗ ꯀꯔꯤ ꯀꯥꯏꯔꯒꯦ ꯍꯥ ꯑꯣ ꯅꯪꯁꯨ ꯅꯇꯥꯒꯤ ꯃꯤꯁꯪ ꯆꯪꯖꯕꯅꯤ ꯍꯥꯏꯕ ꯅꯠꯇ꯭ꯔꯣ ꯑꯗꯨꯒ ꯑꯩꯁꯨ ꯏꯇꯥꯒꯤ ꯃꯤꯁꯪ ꯆꯪꯖꯧ ꯍꯥꯏꯕ ꯅꯠꯇ꯭ꯔꯣ ꯑꯗꯨ ꯑꯣꯏꯔꯗꯤ ꯑꯩꯁꯨ ꯏꯇꯥꯒꯤ ꯃꯤꯁꯪ ꯆꯪꯕ ꯑꯣꯏꯅ ꯍꯦꯛꯇ ꯐꯣꯏꯔꯒꯦꯗ ꯑꯁꯤ ꯍꯥꯏꯗꯨꯅ ꯑꯃꯨꯕꯤ ꯃꯥꯂꯤꯀꯥꯒꯤ ꯃꯁꯝꯗꯨ ꯂꯥꯝꯂꯒ ꯐꯣꯏꯔꯛꯂꯝꯃꯤ ꯇꯧꯔꯛꯂꯤ ꯃꯇꯧꯗꯨꯗ ꯃꯥꯂꯤꯀꯥꯗꯤ ꯏꯉꯉꯛꯅ ꯑꯦ ꯑꯩꯅ ꯍꯥꯏꯗꯤ ꯑꯩꯒꯤ ꯁꯝ ꯐꯣꯏꯌꯨ ꯍꯥꯏꯕ ꯅꯠꯇꯦꯅꯦ ꯍꯤꯡꯆꯥꯕꯤ ꯑꯩꯗꯤ ꯏꯇꯥꯒꯤ ꯃꯤꯁꯪ ꯆꯪꯖꯕ ꯑꯗꯨꯁꯨ ꯅꯪꯅ ꯆꯪꯉꯨ ꯍꯥꯏꯕ ꯅꯠꯇ꯭ꯔꯣ ꯑꯣ ꯐꯩ ꯑꯗꯨ ꯑꯣꯏꯔꯗꯤ ꯅꯪꯒꯤ ꯅꯁꯝꯗꯨꯁꯨ ꯐꯣꯏꯕ ꯇꯥꯔꯦꯗꯅ ꯈꯪꯅꯤꯕ ꯑꯁꯤ ꯍꯥꯏꯗꯨꯅ ꯃꯥꯂꯤꯀꯥꯗꯨ ꯕꯤꯖꯣꯏꯃꯂꯥꯒꯤ ꯃꯁꯝ ꯐꯣꯏꯔꯝꯕꯗꯨ ꯇꯣꯛꯂꯒ ꯑꯃꯨꯕꯤꯗ ꯑꯣꯏꯅ ꯑꯣꯟꯁꯤꯜꯂꯒ ꯃꯁꯝ ꯀꯟꯅ ꯐꯣꯏꯅꯔꯛꯂꯝꯃꯤ ꯇꯧꯔꯤꯕ ꯃꯇꯧꯗꯨꯗ ꯀꯥꯡ ꯁꯥꯟꯅꯕ ꯂꯥꯛꯄ ꯑꯃꯗꯤ ꯌꯦꯡꯕ ꯂꯥꯛꯄ ꯃꯤꯌꯥꯝꯗꯨꯗꯤ ꯃꯈꯣꯏ ꯃꯔꯤꯅ ꯃꯁꯝ ꯐꯣꯏꯅꯕꯗꯨ ꯎꯔꯒ ꯉꯛꯅ ꯀꯨꯝꯍꯩꯒꯨꯝꯅ ꯌꯦꯡꯅꯔꯝꯃꯤ ꯇꯥꯟꯖꯥꯗꯨꯗ ꯅꯤꯡꯉꯣꯜ ꯂꯥꯛꯄꯗꯨ ꯂꯥꯛꯇꯨꯅ ꯃꯌꯥꯝꯅ ꯉꯛꯅ ꯌꯦꯡꯅꯔꯤꯕꯗꯣꯝꯗ ꯑꯣꯟꯁꯤꯜꯂꯛꯇꯨꯅ ꯍꯩ ꯀꯩꯅꯣ ꯅꯣꯏꯅ ꯇꯧꯅꯔꯤꯗꯣ ꯍꯥ ꯅꯤꯡꯉꯣꯜ ꯂꯥꯛꯄꯒꯤ ꯃꯈꯣꯜ ꯇꯥꯕꯗ ꯃꯁꯝ ꯐꯣꯏꯅꯔꯝꯕ ꯃꯔꯤꯗꯨꯁꯨ ꯆꯞ ꯂꯦꯞꯂꯒ ꯃꯔꯤꯃꯛ ꯑꯃꯅ ꯑꯃꯗ ꯄꯩꯅ ꯌꯦꯡꯅꯗꯨꯅ ꯂꯩꯔꯝꯃꯤ ꯃꯈꯣꯏ ꯃꯔꯤꯒꯤ ꯃꯁꯛꯇꯨ ꯎꯕꯗ ꯌꯦꯡꯂꯤꯕ ꯃꯌꯥꯝꯗꯨꯗꯤ ꯃꯁꯤꯟ ꯈꯨꯝꯗꯨꯅ ꯅꯣꯛꯅꯕꯁꯨ ꯌꯥꯎꯔꯤ ꯃꯌꯥꯝꯅ ꯅꯣꯛꯅꯕꯗꯨꯗ ꯏꯀꯥꯏꯗꯨꯅ ꯃꯈꯣꯏ ꯃꯔꯤꯗꯨ ꯃꯁꯝ ꯃꯅꯥꯗꯨ ꯇꯥꯁꯤꯟꯅꯅꯕ ꯍꯣꯠꯅꯔꯝꯃꯤ ꯅꯤꯡꯉꯣꯜ ꯂꯥꯛꯄꯅ ꯅꯣꯏ ꯃꯔꯤꯁꯤꯕꯨ ꯀꯥꯡ ꯁꯥꯟꯅꯕ ꯂꯥꯛꯂꯤꯕ ꯅꯠꯇ꯭ꯔꯒ ꯅꯁꯝ ꯐꯣꯏꯅꯕꯤ ꯁꯥꯟꯅꯕ ꯂꯥꯛꯂꯤꯕ꯭ꯔꯥ ꯍꯥ ꯑꯁꯤ ꯍꯥꯏꯅ ꯅꯤꯡꯉꯣꯜ ꯂꯥꯛꯄꯅ ꯆꯩꯔꯛꯄꯗꯨꯗ ꯃꯈꯣꯏ ꯃꯔꯤꯗꯨ ꯅꯣꯟꯊꯗꯨꯅ ꯑꯗꯨꯃꯛ ꯂꯩꯔꯝꯃꯤ ꯅꯤꯡꯉꯣꯜ ꯂꯥꯛꯄꯅ ꯆꯩꯔꯤꯕꯗꯨ ꯑꯃꯨꯕꯤꯒꯤ ꯃꯐꯝꯗꯗꯤ ꯅꯣꯛꯅꯤꯡꯕ ꯋꯥ ꯑꯣꯏꯅ ꯈꯜꯂꯝꯃꯤ ꯑꯗꯨꯅ ꯅꯣꯟꯊꯗꯨꯅ ꯍꯥꯏꯐꯦꯠ ꯃꯇꯥ ꯕꯤꯖꯣꯏꯃꯂꯥꯒꯤ ꯃꯈꯨꯠꯇ ꯍꯥꯏꯐꯦꯠ ꯃꯥꯒꯤ ꯃꯈꯨꯠ ꯑꯗꯨꯅ ꯀꯛ ꯂꯥꯎꯅ ꯊꯦꯡꯂꯛꯇꯨꯅ ꯅꯣꯛꯁꯤꯜꯂꯛꯂꯝꯃꯤ ꯃꯇꯥꯒꯤ ꯊꯧꯁꯥꯗ ꯃꯇꯧꯗꯨꯗ ꯕꯤꯖꯣꯏꯃꯂꯥ ꯃꯇꯥꯗ ꯇꯨꯃꯤꯟ ꯂꯩꯌꯨ ꯍꯥꯏꯅ ꯏꯪꯒꯤꯠ ꯇꯧꯔꯝꯃꯤ ꯅꯤꯡꯉꯣꯜ ꯂꯥꯛꯄꯗꯨꯗꯤ ꯑꯃꯨꯕꯤꯅ ꯅꯣꯛꯄꯗꯨ ꯎꯍꯧꯗ꯭ꯔꯤ ꯑꯗꯨꯕꯨ ꯕꯤꯖꯣꯏꯃꯂꯥꯅ ꯃꯈꯨꯠꯅ ꯏꯪꯒꯤꯠ ꯇꯧꯔꯝꯕꯗꯨꯗꯤ ꯍꯥꯏꯐꯦꯠ ꯎꯔꯝꯃꯤ ꯃꯗꯨ ꯎꯕꯗ ꯅꯤꯡꯉꯣꯜ ꯂꯥꯛꯄꯗꯨ ꯁꯥꯎꯅ ꯕꯤꯖꯣꯏꯃꯂꯥꯗ ꯑꯣꯟꯁꯤꯜꯂꯒ ꯑꯩꯅ ꯉꯥꯡꯂꯤꯕꯁꯤ ꯇꯥꯗ ꯀꯩꯅꯣ ꯇꯧꯔꯤꯗꯣ ꯍꯥ ꯑꯁꯤ ꯍꯥꯏꯅ ꯕꯤꯖꯣꯏꯃꯂꯥ ꯎꯄꯥꯏ ꯂꯩꯇ ꯏꯀꯥ ꯇꯧꯗꯨꯅ ꯂꯩꯔꯝꯃꯤ ꯅꯤꯡꯉꯣꯜ ꯂꯥꯛꯄꯗꯨꯁꯨ ꯃꯥꯒꯤ ꯑꯗꯨꯒꯨꯝꯕ ꯇꯧꯗꯨꯅ ꯍꯦꯟꯅ ꯁꯥꯎꯅꯤꯡꯕ ꯍꯥꯏꯕꯗꯨ ꯑꯣꯏꯔꯝꯃꯤ ꯑꯗꯨꯅ ꯃꯉꯣꯟꯗ ꯁꯥꯎꯅ ꯑꯣꯟꯁꯤꯜꯂꯒ ꯌꯥꯝ ꯊꯤꯅ ꯆꯩꯔꯝꯃꯤ ꯑꯗꯨꯝꯅ ꯍꯦꯛꯇ ꯊꯤꯅ ꯆꯩꯕꯤꯕꯗꯨꯗ ꯃꯥꯂꯤꯀꯥꯒ ꯂꯂꯤꯇꯥꯒꯗꯤ ꯍꯥꯏꯐꯦꯠ ꯌꯦꯡꯅꯔꯒ ꯀꯂꯛ ꯄꯦꯜꯂꯦ ꯍꯥꯏꯕꯒꯨꯝ ꯌꯦꯡꯅꯔꯝꯃꯤ ꯃꯇꯥꯗ ꯇꯥꯊꯤ ꯆꯩꯕꯤꯕꯗꯨꯗ ꯑꯃꯨꯕꯤꯁꯨ ꯅꯨꯡꯉꯥꯏꯇꯕ ꯄꯣꯛꯂꯛꯂꯝꯃꯤ ꯑꯗꯨꯅ ꯃꯥ ꯇꯞꯊꯗꯨꯅ ꯈꯨꯔꯥ ꯏꯇꯥꯗ ꯆꯩꯕꯤꯅꯨ ꯑꯩꯅ ꯈꯨꯔꯥꯅ ꯆꯩꯕꯗꯨꯗ ꯅꯣꯛꯂꯨꯕꯒꯤ ꯏꯇꯥꯅ ꯅꯣꯛꯀꯅꯨ ꯍꯥꯏꯅ ꯏꯪꯒꯤꯠ ꯇꯧꯔꯛꯄꯅꯤ ꯑꯃꯕꯨ ꯑꯣꯏꯒꯦꯔꯥ ꯃꯁꯤꯗ ꯅꯈꯣꯏ ꯃꯁꯦꯜ ꯃꯔꯨꯞ ꯃꯄꯥꯡ ꯑꯣꯏꯅ ꯁꯥꯟꯅꯍꯜꯂꯒ ꯈꯠꯅ ꯆꯩꯅꯕ ꯇꯧꯕ ꯌꯥꯔꯣꯏꯀꯣ ꯑꯁꯤ ꯍꯥꯏꯅ ꯅꯤꯡꯉꯣꯜ ꯂꯥꯛꯄꯗꯨ ꯃꯥꯒꯤ ꯉꯥꯡꯐꯝ ꯊꯣꯛꯄ ꯉꯥꯡꯂꯝꯂꯒ ꯅꯍꯥ ꯑꯇꯩ ꯈꯔ ꯀꯧꯁꯤꯜꯂꯒ ꯋꯥ ꯍꯥꯏꯐꯝ ꯊꯣꯛꯄ ꯍꯥꯏꯔꯝꯃꯤ ꯁꯣꯝꯗ ꯃꯈꯣꯏ ꯃꯔꯤꯗꯨꯁꯨ ꯅꯤꯡꯉꯣꯜ ꯂꯥꯛꯄ ꯍꯦꯛ ꯊꯣꯛꯈꯤꯕꯒ ꯐꯠ ꯌꯦꯡꯅꯔꯒ ꯃꯆꯤꯟꯗꯨ ꯐꯠ ꯄꯩꯊꯣꯛꯅꯔꯛꯂꯝꯃꯤ ꯕꯤꯖꯣꯏꯃꯂꯥꯅ ꯏꯇꯥ ꯁꯣꯏꯁꯦ ꯁꯛ ꯅꯨꯡꯁꯤꯗꯕ ꯌꯥꯝ ꯂꯩ ꯑꯁꯣꯝꯗ ꯑꯣꯏꯅ ꯂꯩꯔꯨꯁꯤꯕ ꯑꯃꯨꯕꯤꯅ ꯍꯣꯏ ꯏꯇꯥ ꯑꯁꯤ ꯍꯥꯏꯗꯨꯅ ꯃꯈꯣꯏ ꯑꯅꯤꯗꯨ ꯅꯥꯀꯜ ꯑꯃꯔꯣꯝꯗ ꯆꯠꯈꯤꯔꯝꯃꯤ ꯃꯈꯣꯏ ꯑꯅꯤꯒꯤ ꯃꯤ ꯎꯁꯤꯠꯇ ꯃꯇꯧꯗꯨ ꯃꯥꯂꯤꯀꯥꯗꯨ ꯁꯥꯎꯅꯤꯡꯕꯅꯗꯤ ꯂꯣꯏꯔꯕꯅꯤ ꯑꯗꯨꯕꯨ ꯃꯁꯥꯗꯣ ꯑꯁꯥꯎꯕꯗꯨ ꯃꯌꯥꯝ ꯃꯃꯥꯡꯗ ꯎꯠꯊꯣꯛꯂꯨ ꯐꯖꯗꯦ ꯈꯟꯅ ꯇꯨꯃꯤꯟꯅ ꯂꯩꯁꯤꯜꯂꯝꯃꯤ ꯑꯗꯨꯕꯨ ꯑꯄꯪꯕ ꯃꯄꯥꯜ ꯊꯣꯛꯄ ꯂꯂꯤꯇꯥꯗꯨꯗꯤ ꯁꯥꯎꯔꯤ ꯁꯛꯇꯥꯁꯤꯅꯁꯨ ꯃꯤ ꯎꯁꯤꯠꯇꯕꯒ ꯁꯥꯗꯅ ꯃꯆꯨꯕꯥꯁꯤꯗ ꯍꯥꯏꯖꯤꯟꯅ ꯊꯥꯖꯤꯜꯂꯨꯅꯤꯀꯣ ꯌꯥꯔꯦ ꯇꯣꯛꯑꯣ ꯅꯪꯁꯨ ꯃꯌꯥꯝꯁꯤꯅ ꯑꯩꯈꯣꯏꯔꯣꯝꯗ ꯌꯦꯡꯉꯛꯏꯁꯦ ꯇꯟꯗꯕ꯭ꯔꯥ ꯅꯪꯕꯣ ꯑꯁ ꯑꯗꯨꯒꯤ ꯅꯠꯇꯦꯕ ꯅꯨꯔꯥ ꯊꯥꯡꯕꯤ ꯕꯤꯖꯣꯏꯃꯂꯥ ꯍꯥꯏꯁꯤꯅ ꯃꯤ ꯎꯁꯤꯠꯇꯕ ꯃꯇꯧꯁꯤꯗꯅꯤ ꯑꯩꯅ ꯏ ꯀꯥꯕꯩ ꯋꯥꯅꯤ ꯌꯥꯔꯦ ꯇꯨꯃꯤꯟ ꯂꯩꯔꯣ ꯅꯪꯁꯤꯅꯅꯦ ꯃꯤ ꯑꯃꯇ ꯎꯕ ꯌꯥꯗꯦ ꯈꯠꯅꯕ ꯍꯦꯛꯇ ꯍꯧꯗꯧꯒꯤ ꯇꯧꯔꯒ ꯑꯗꯨꯝ ꯂꯩꯌꯦꯕ ꯂꯂꯤꯇꯥ ꯃꯥꯂꯤꯀꯥꯅ ꯆꯩꯕꯣꯏ ꯀꯔꯤꯕꯣꯏ ꯉꯥꯡꯂꯛꯂꯤꯕ ꯈꯣꯟꯗꯥꯗꯨ ꯈꯨꯝꯕꯗꯤ ꯉꯝꯗ ꯃꯆꯤꯟꯗꯨ ꯄꯣꯝꯊꯣꯛꯂꯒ ꯂꯩꯔꯝꯃꯤ ꯑꯁꯨꯝꯅ ꯉꯥꯏꯍꯥꯛꯀꯤ ꯇꯨꯡꯗꯗꯤ ꯀꯥꯡ ꯁꯥꯟꯅꯕꯒꯤ ꯃꯇꯝ ꯑꯣꯏꯔꯗꯨꯅ ꯈꯨꯟꯊꯛ ꯄꯅꯥꯒꯤ ꯅꯨꯄꯥꯁꯤꯡꯒ ꯈꯨꯟꯊꯛ ꯄꯅꯥꯒꯤ ꯅꯨꯄꯤꯁꯤꯡꯒ ꯀꯥꯡ ꯁꯥꯟꯅꯕꯒꯤ ꯀꯧꯁꯤꯜꯂꯝꯃꯤ ꯃꯇꯝꯗꯨꯗ ꯈꯨꯟꯊꯛ ꯄꯅꯥꯒꯤ ꯁꯑꯣꯡ ꯁꯕꯥꯟꯗ ꯀꯨꯁꯨ ꯀꯨꯃꯦꯟꯗ ꯂꯝꯕꯥ ꯂꯩꯇꯕ ꯗꯦꯕꯦꯟꯗ꯭ꯔꯣꯗꯨ ꯆꯤꯡꯂꯦꯝꯅ ꯆꯪꯂꯛꯂꯝꯃꯤ ꯃꯥ ꯆꯪꯂꯛꯄ ꯎꯕꯗ ꯀꯅꯥꯒꯤ ꯂꯩꯁꯥꯕꯤ ꯃꯆꯥ ꯃꯌꯥꯝꯗꯨꯗꯤ ꯃꯥꯕꯨ ꯌꯦꯡꯗꯧꯒꯤ ꯈꯣꯏꯔꯦꯟ ꯃꯁꯥ ꯄꯥꯏꯅꯔꯝꯃꯤ ꯃꯌꯥꯝ ꯃꯔꯛ ꯑꯗꯨꯗ ꯑꯃꯨꯕꯤꯒ ꯕꯤꯖꯣꯏꯃꯂꯥꯒꯁꯨ ꯗꯦꯕꯦꯟꯗ꯭ꯔꯣꯕꯨ ꯌꯦꯡꯗꯧꯒꯤ ꯈꯨꯅꯤꯡ ꯀꯥꯡꯗꯨꯅ ꯑꯁꯨꯝ ꯌꯦꯡꯕꯗꯨꯗ ꯂꯂꯤꯇꯥꯗꯨꯗꯤ ꯃꯤꯠꯁꯦ ꯅꯥꯔꯦ ꯍꯥꯏꯕꯒꯨꯝꯅ ꯃꯃꯤꯠꯇꯨ ꯃꯊꯛꯂꯣꯝꯗ ꯉꯣꯔꯣꯡ ꯑꯣꯟꯈꯠꯂꯛꯂꯝꯃꯤ ꯃꯇꯝꯗꯨꯗ ꯗꯦꯕꯦꯟꯗ꯭ꯔꯣꯁꯨ ꯅꯣꯛꯃꯤ ꯆꯪꯂꯛꯄꯗ ꯕꯤꯖꯣꯏꯃꯂꯥꯅ ꯃꯌꯥꯝ ꯃꯔꯛ ꯑꯗꯨꯗꯒꯤ ꯅꯣꯛꯃꯤ ꯃꯇꯥ ꯑꯃꯨꯕꯤꯗꯨ ꯑꯣꯟꯁꯤꯜꯂꯒ ꯏꯇꯥ ꯗꯦꯕꯦꯟꯗ꯭ꯔꯣꯁꯦ ꯁꯣꯝꯗ ꯅꯣꯛꯃꯤꯒ ꯌꯦꯡꯂꯛꯏ ꯍꯣꯏꯅꯦ ꯏꯇꯥ ꯃꯥꯅ ꯌꯦꯡꯉꯛꯏꯁꯦ ꯑꯩꯉꯣꯟꯗ ꯁꯣꯏꯗꯅ ꯑꯣꯏꯔꯤꯅꯤ ꯅꯠꯇꯦꯍꯦ ꯑꯩꯉꯣꯟꯗꯅꯤ ꯑꯁꯤ ꯍꯥꯏꯗꯨꯅ ꯕꯤꯖꯣꯏꯃꯂꯥꯗꯨ ꯍꯥꯏꯐꯦꯠ ꯃꯉꯛꯁꯝꯗꯨ
ꯁꯦꯝꯗꯨꯅꯒ ꯇꯧꯔꯝꯃꯤ꯫ ꯇꯁꯦꯡꯅ ꯗꯦꯕꯦꯟꯗ꯭ꯔꯣꯗꯤ ꯑꯇꯝꯅꯅ ꯀꯅꯥꯗꯁꯨ ꯌꯦꯡꯂꯨꯕ ꯅꯠꯇꯦ, ꯑꯗꯨꯕꯨ ꯃꯇꯥ ꯑꯅꯤꯗꯨꯅ ꯍꯥꯏꯅꯔꯤꯕꯗꯨ ꯇꯥꯕꯗ ꯀꯜꯂ ꯈꯝꯃꯟꯕꯅ ꯂꯣꯏꯔꯕ ꯃꯥꯂꯤꯀꯥꯗꯨ ꯁꯥꯎꯅ ꯃꯊꯃꯣꯏꯗ ꯈꯪꯂꯤꯕ ꯃꯁꯤꯒꯤ ꯕꯤꯖꯣꯏꯃꯂꯥ ꯍꯥꯏꯁꯦ ꯃꯌꯥꯝ ꯃꯥꯡꯁꯤꯗ ꯏꯀꯥꯏꯕ ꯄꯤꯗ ꯌꯥꯗꯦ꯫ ꯑꯁꯤ ꯈꯟꯅ ꯃꯥꯂꯤꯀꯥꯅ ꯂꯣꯟꯅ ꯃꯤꯔꯛ-ꯅꯔꯛ ꯌꯦꯡꯂꯒ ꯃꯌꯥꯝ ꯃꯔꯛ ꯑꯗꯨꯗꯒꯤ ꯕꯤꯖꯣꯏꯃꯂꯥꯕꯨ ꯂꯥꯛꯇꯨꯅ ꯏꯟꯊꯣꯔꯛꯂꯝꯃꯤ꯫ ꯑꯗꯨꯝꯅ ꯇꯧꯔꯛꯄꯗꯨꯗ ꯕꯤꯖꯣꯏꯃꯂꯥꯁꯨ ꯃꯌꯥꯝ ꯄꯔꯦꯡ ꯂꯦꯞꯂꯤꯕꯗꯨꯗꯒꯤ ꯈꯔ ꯍꯟꯗꯣꯛꯂꯒ ꯂꯩꯃꯥꯏꯗ ꯇꯨꯁꯤꯜꯂꯝꯃꯤ꯫ "ꯏꯃꯥ, ꯀꯅꯥꯅꯣ ꯍꯧꯖꯤꯛꯇ ꯑꯩꯕꯨ ꯂꯥꯛꯇꯨꯅ ꯏꯜꯂꯛꯂꯤꯕꯗꯣ? ꯍꯥ, ꯀꯅꯥꯅꯣ ꯍꯥꯏꯕꯅꯤ?" ꯑꯁꯤ ꯍꯥꯏꯅ ꯕꯤꯖꯣꯏꯃꯂꯥ ꯃꯥꯕꯨ ꯏꯜꯂꯛꯂꯤꯕ ꯃꯤꯗꯨ ꯀꯅꯥꯅꯣ ꯍꯥꯏꯅ ꯀꯣꯌꯦꯡ ꯌꯦꯡꯂꯛꯂꯝꯃꯤ꯫ ꯃꯇꯝꯗꯨꯗ ꯇꯨꯁꯤꯜꯂꯤꯕꯗꯨ ꯎꯔꯒ ꯗꯦꯕꯦꯟꯗ꯭ꯔꯣꯅ ꯃꯁꯤꯟ ꯍꯥꯏꯐꯦꯠ ꯃꯦꯜꯂꯒ ꯅꯣꯛꯄꯗꯨ ꯎꯕꯗ ꯕꯤꯖꯣꯏꯃꯂꯥ ꯏꯀꯥꯏꯅ ꯍꯥꯏꯐꯦꯠ ꯁꯨꯛꯊꯗꯨꯅ ꯃꯁꯤꯟꯗ ꯇꯞꯅ "ꯑꯁ, ꯑꯣꯟꯊꯣꯛꯅ ꯏꯀꯥꯏꯈ꯭ꯔꯦꯗ" ꯑꯁꯤ ꯍꯥꯏꯅ ꯃꯁꯤꯟꯗ ꯃꯨꯔꯨꯝ ꯃꯨꯔꯨꯝ ꯁꯣꯟꯗꯨꯅ ꯂꯩꯔꯝꯃꯤ꯫ ꯃꯇꯝꯗꯨꯗ ꯃꯇꯥ ꯑꯃꯨꯕꯤꯅ ꯃꯥꯕꯨ ꯇꯥꯞ ꯂꯥꯎꯅ ꯆꯤꯡꯈꯠꯂꯒ "ꯑꯁ, ꯅꯪ ꯁꯤꯗꯤꯕ ꯇꯨꯐꯝ ꯏꯔꯩ ꯂꯩꯇꯕꯗꯧꯅ ꯁꯤ ꯅꯐꯤ ꯅꯔꯣꯜꯁꯤꯁꯨ ꯂꯣꯏꯅ ꯃꯣꯠꯄ ꯇꯥꯔꯦ" ꯑꯁꯤ ꯍꯥꯏꯅ ꯑꯃꯨꯕꯤꯅ ꯃꯥꯒꯤ ꯃꯐꯤ ꯃꯔꯣꯜꯗꯨ ꯀꯟꯊꯣꯛꯄꯤꯔꯛꯂꯝꯃꯤ꯫ ꯕꯤꯖꯣꯏꯃꯂꯥ ꯑꯇꯩꯗꯨꯗꯤ ꯆꯤꯡꯅꯔꯨꯗ ꯃꯇꯥꯗ ꯑꯣꯟꯁꯤꯜꯂꯒ "ꯍꯧꯖꯤꯛ ꯑꯩꯕꯨ ꯏꯟꯊꯣꯔꯛꯏꯗꯣ ꯅꯪꯅꯔꯥ?" "ꯅꯠꯇꯦꯍꯦ, ꯑꯩꯅꯕꯨ ꯅꯉꯣꯟꯗ ꯀꯩꯗꯧꯕꯒꯤ ꯏꯟꯗꯣꯏꯅꯣ? ꯀꯥꯟꯅꯗꯦ, ꯁ꯭ꯋꯥꯏꯗ ꯁꯨꯝ ꯂꯦꯞꯂꯒ ꯂꯩꯔꯒꯨꯝꯁꯤ꯫ ꯃꯌꯥꯝꯁꯦ ꯑꯩꯈꯣꯏꯔꯣꯝꯗ ꯂꯣꯏꯅ ꯌꯦꯡꯉꯤ꯫ ꯂꯥꯛꯑꯣ, ꯑꯁꯣꯝꯗ ꯂꯦꯞꯄꯨꯔꯁꯤ." "ꯍꯣꯏ, ꯂꯥꯛꯑꯣ." ꯑꯁꯤ ꯍꯥꯏꯗꯨꯅ ꯃꯈꯣꯏ ꯑꯅꯤꯗꯨ ꯃꯌꯥꯝ ꯃꯔꯛꯇ ꯆꯪꯁꯤꯟꯗꯨꯅ ꯂꯦꯞꯂꯝꯃꯤ꯫ ꯑꯁꯨꯝꯅ ꯅꯨꯄꯥꯒꯤ ꯁꯥꯟꯅꯕ ꯂꯣꯏꯔꯕꯗ ꯅꯨꯄꯤꯒꯤ ꯑꯃꯨꯛ ꯈꯨꯟꯊꯥ ꯄꯅꯥ ꯑꯅꯤꯒꯤ ꯅꯨꯄꯤ ꯀꯥꯡꯂꯨꯞ ꯑꯅꯤ ꯈꯥꯏꯗꯣꯛꯇꯨꯅ ꯁꯥꯟꯅꯕ ꯍꯧꯔꯝꯃꯤ꯫ ꯏꯊꯥ ꯊꯥꯖꯗꯅ ꯕꯤꯖꯣꯏꯃꯂꯥꯗꯨ ꯃꯥꯅ ꯍꯨꯟꯕ ꯀꯥꯡ ꯃꯔꯨ ꯈꯨꯗꯤꯡ ꯇꯦꯛ ꯇꯦꯛ ꯂꯥꯎꯅ ꯄꯥꯟꯕꯗꯨꯗ ꯃꯥꯂꯤꯀꯥꯗꯨ ꯀꯜꯂ ꯈꯝꯃꯟꯕꯅ ꯍꯦꯃꯟꯗꯅ ꯃꯁꯥꯗꯨ ꯈꯣꯏꯔꯥꯡ ꯈꯣꯏꯁꯥꯎꯅꯔꯝꯃꯤ꯫ ꯑꯁꯣꯝꯗ ꯕꯤꯖꯣꯏꯃꯂꯥꯅ ꯀꯥꯡ ꯃꯔꯨ ꯄꯥꯟꯕ ꯈꯨꯗꯤꯡ ꯗꯦꯕꯦꯟꯗ꯭ꯔꯣ ꯍꯣꯏꯗꯨ ꯅꯣꯛꯅꯗꯨꯅ ꯋꯥꯔꯤ ꯁꯥꯕꯗꯨꯅ ꯑꯃꯨꯛꯀ ꯍꯦꯟꯅ ꯃꯥꯂꯤꯀꯥꯗꯨ ꯆꯨꯝꯅ ꯂꯦꯞꯄ ꯐꯥꯎꯕ ꯉꯝꯁꯤꯜꯂꯛꯇ꯭ꯔꯕꯅꯤ꯫ ꯃꯇꯥꯒꯤ ꯃꯇꯧꯗꯨꯗ ꯂꯂꯤꯇꯥꯗꯨ ꯏꯄꯥ ꯄꯥꯈꯠꯅ "ꯏꯇꯥ, ꯅꯪꯕꯨ ꯀꯩꯗꯧꯔꯒꯦ? ꯅꯁꯥꯒꯗꯣ ꯍꯨꯃꯥꯡ ꯅꯄꯤ ꯀꯥꯡꯈꯠꯂꯛꯏꯁꯤꯕꯣ?" "ꯀꯩꯁꯨ ꯇꯧꯗꯦ." ꯂꯂꯤꯇꯥ ꯃꯇꯥꯅ ꯀꯩꯁꯨ ꯇꯧꯗꯦ ꯍꯥꯏꯅ ꯈꯨꯝꯂꯛꯄꯗꯨꯗ ꯋꯥ ꯃꯈꯥ ꯇꯥꯔꯨꯗ꯭ꯔꯤ꯫ ꯉꯥꯏꯍꯥꯛꯀꯤ ꯇꯨꯡꯗꯗꯤ ꯅꯨꯄꯤꯒꯤꯁꯨ ꯁꯥꯟꯅꯕ ꯂꯣꯏꯗꯨꯅ ꯑꯃꯨꯛ ꯅꯨꯄꯥꯒ ꯅꯨꯄꯤꯒ ꯌꯥꯅꯔꯒ ꯁꯥꯟꯅꯔꯝꯃꯤ꯫ ꯃꯇꯝꯗꯨꯗ ꯕꯤꯖꯣꯏꯃꯂꯥꯒ ꯗꯦꯕꯦꯟꯗ꯭ꯔꯣꯒ ꯃꯄꯥ ꯍꯦꯛ ꯆꯥꯅ ꯇꯥꯕꯗꯨꯗ ꯕꯤꯖꯣꯏꯃꯂꯥꯗꯨꯗꯤ ꯅꯣꯛꯃꯤ ꯅꯣꯛꯃꯤ ꯇꯧꯗꯨꯅ ꯑꯗꯨꯃꯛ ꯏꯀꯥꯏꯅ ꯗꯦꯕꯦꯟꯗ꯭ꯔꯣꯗ ꯇꯊꯛ ꯌꯦꯡꯂꯛꯂꯝꯃꯤ꯫ ꯇꯧꯔꯤꯕ ꯃꯇꯧꯗꯨꯗ ꯃꯥꯂꯤꯀꯥꯗꯨ ꯁꯨꯝꯅ ꯂꯦꯞꯂꯝꯕꯗꯒꯤ ꯋꯥꯈꯜ ꯃꯥꯡꯂꯒ ꯂꯩꯃꯥꯏꯗ ꯍꯥꯏꯊꯔꯛꯂꯝꯃꯤ꯫ ꯃꯇꯥꯅ ꯋꯥꯈꯜ ꯃꯥꯡꯂꯒ ꯍꯥꯏꯊꯔꯛꯄꯗꯨꯗ ꯂꯂꯤꯇꯥ ꯄꯥꯈꯠꯅ "ꯏꯇꯥ, ꯏꯇꯥ, ꯁꯤ ꯑꯩꯅ ꯀꯧꯏꯁꯤ ꯇꯥꯕ꯭ꯔꯣ? ꯏꯇꯥ" ꯑꯁꯤ ꯍꯥꯏꯅ ꯂꯂꯤꯇꯥꯗꯨ ꯄꯥꯈꯠꯅ ꯃꯇꯥꯒꯤ ꯃꯁꯥꯗꯨ ꯅꯣꯝꯂꯝꯃꯤ꯫ ꯃꯥꯅ ꯑꯗꯨꯝꯅ ꯋꯥꯈꯜ ꯃꯥꯡꯂꯒ ꯇꯥꯔꯒ ꯂꯩꯕꯗꯨꯗ ꯃꯌꯥꯝꯁꯨ ꯄꯥꯈꯠꯅꯗꯨꯅ ꯀꯩꯗꯧꯔꯦ ꯍꯥꯏꯅ ꯍꯣꯠꯆꯤꯟꯅꯔꯛꯂꯝꯃꯤ꯫ ꯑꯁꯨꯝꯅ ꯃꯌꯥꯝ ꯆꯪꯗꯨꯅ ꯂꯩꯀꯟꯅꯕꯗꯒꯤ ꯃꯥꯂꯤꯀꯥꯁꯨ ꯋꯥꯈꯜ ꯂꯥꯛꯂꯝꯃꯤ꯫ ꯉꯥꯏꯍꯥꯛꯀꯤ ꯇꯨꯡꯗꯗꯤ ꯀꯥꯡ ꯁꯥꯟꯅꯕꯗꯨꯁꯨ ꯂꯣꯏꯗꯨꯅ ꯄꯥꯈꯪ ꯂꯩꯁꯥ ꯅꯍꯥ ꯑꯍꯜ ꯇꯤꯜꯂꯝꯂꯤꯕ ꯃꯌꯥꯝꯗꯨ ꯃꯌꯨꯝ ꯃꯌꯨꯝꯗ ꯂꯣꯏꯅ ꯍꯟꯅꯈꯤꯔꯝꯃꯤ꯫ ꯁꯥꯈꯤ ꯃꯆꯥꯅꯨꯄꯤꯗꯨ ꯃꯌꯥꯝ ꯇꯤꯟꯅꯕꯗꯨꯗ ꯀꯝꯗꯧꯔꯝꯒꯗꯒꯦ ꯈꯟꯅ ꯋꯥꯈꯜ ꯋꯥꯅ ꯂꯩꯔꯝꯕꯅꯤ꯫ ꯑꯗꯨꯕꯨ ꯃꯆꯥꯅꯨꯄꯤꯅ ꯅꯣꯛꯈꯤ ꯐꯤꯠ ꯐꯤꯠ ꯍꯥꯏꯗꯨꯅ ꯆꯪꯂꯛꯄꯗꯨ ꯎꯕꯗ ꯁꯣꯔ ꯁꯥꯡꯅ ꯍꯣꯟꯗꯣꯛꯂꯒ "ꯑꯩꯈꯣꯏꯒꯤ ꯁꯅꯥ ꯏꯕꯦꯝꯃꯅ ꯑꯁꯨꯛ ꯋꯥꯈꯜ ꯅꯨꯡꯉꯥꯏꯅ ꯍꯟꯖꯤꯟꯕꯤꯔꯛꯂꯤꯕꯁꯤꯕꯨ ꯀꯥꯡ ꯁꯥꯟꯅꯕꯗ ꯀꯔꯤ ꯑꯄꯦꯟꯕ ꯊꯧꯗꯣꯛ ꯀꯌꯥ ꯊꯦꯡꯅꯔꯛꯂꯒꯦ? ꯑꯁ, ꯏꯃꯥ, ꯉꯁꯤꯗꯤ ꯑꯣꯟꯊꯣꯛꯅꯅꯦ ꯅꯨꯡꯉꯥꯏꯕ ꯊꯧꯗꯣꯛ ꯃꯌꯥꯝ ꯑꯃ ꯊꯣꯛꯂꯤꯕꯖꯥꯠꯅꯤ." ꯑꯁꯤ ꯍꯥꯏꯅ ꯕꯤꯖꯣꯏꯃꯂꯥ ꯅꯣꯛꯇꯅ ꯃꯃꯥꯗ ꯀꯥꯡ ꯁꯥꯟꯅꯐꯝꯗ ꯊꯣꯛꯈꯤꯕ ꯄꯨꯝꯕ ꯇꯝꯂꯝꯃꯤ꯫ ꯃꯃꯥꯗꯤ ꯑꯍꯥꯟꯕꯗ ꯃꯆꯥꯅꯨꯄꯤꯅ ꯃꯤꯒ ꯃꯁꯝ ꯐꯣꯏꯅꯩ ꯍꯥꯏꯕꯗꯨꯗ ꯌꯥꯝꯅ ꯄꯥꯈꯠꯂꯨꯔꯕꯅꯤ꯫ ꯑꯗꯨꯕꯨ ꯀꯣꯟꯅꯊꯪꯗ ꯃꯆꯥꯅꯨꯄꯤꯅ ꯄꯥꯈꯪꯒ ꯏꯔꯥꯡ ꯀꯥꯞꯅꯕꯗ ꯃꯥꯂꯤꯀꯥꯅ ꯄꯥꯈꯠꯅ ꯋꯥꯟꯊꯩ ꯍꯥꯏꯕꯗꯨ ꯇꯥꯕꯗ ꯅꯣꯛꯄꯨ ꯅꯣꯛꯇꯨꯅ "ꯑꯗꯨꯅꯤꯗꯅ ꯏꯆꯥꯁꯤꯗꯤ ꯃꯤꯅ ꯍꯦꯜꯍꯟꯕ ꯌꯥꯄꯣꯟꯇꯦ꯫ ꯌꯦꯡꯉꯣꯏ, ꯀꯥꯡ ꯁꯥꯟꯅꯕꯁꯤ ꯂꯣꯏꯔꯕꯅꯤꯅ ꯆꯥꯛ ꯑꯃꯨꯛ ꯆꯥꯅꯁꯦ ꯍꯥꯏꯔꯛꯂꯅꯤ꯫ ꯑꯗꯨꯗꯤ ꯅꯪꯅꯦ ꯅꯨꯄꯥ ꯑꯃꯗꯤ ꯐꯪꯅꯕ ꯍꯣꯠꯅꯍꯧꯔꯣꯀꯣ." "ꯍꯣꯏ ꯃꯥ, ꯍꯟꯗꯛꯇꯤꯅꯦ ꯑꯃꯗꯤ ꯁꯣꯏꯗꯅ ꯐꯥꯍꯧꯔꯗꯧꯅꯤ꯫ ꯌꯦꯡꯉꯨꯅꯦ ꯃꯁꯦ, ꯃꯃꯥꯏꯁꯤ ꯀꯌꯥꯗꯤ ꯏꯀꯥꯏꯗ꯭ꯔꯤꯅꯣ꯫ ꯍꯩ, ꯑꯗꯨꯕꯨꯅꯦ ꯅꯪ ꯅꯨꯄꯥ ꯐꯪꯅꯕ ꯍꯣꯠꯅꯕꯗ ꯅꯉꯛꯁꯝꯒꯤ ꯅꯨꯔꯥꯗꯨꯁꯨ ꯈꯔ ꯇꯛꯊꯣꯛꯎꯀꯣ." "ꯑꯃ ꯇꯧꯔꯦ ꯅꯨꯔꯥ, ꯏꯃꯥ, ꯅꯪ ꯁꯤꯕꯨ ꯑꯩꯒꯤ ꯅꯨꯔꯥ ꯄꯥꯅꯕꯗ ꯁꯣꯏꯗꯅ ꯋꯥꯔꯝꯃꯅꯤ꯫ ꯀꯩꯅꯣ ꯈꯪꯗꯦꯕ, ꯋꯥꯃꯦꯡ ꯍꯥꯏꯕꯒ ꯅꯨꯔꯥ." ꯑꯁꯤ ꯍꯥꯏꯅ ꯕꯤꯖꯣꯏꯃꯂꯥꯗꯨ ꯐꯦꯠ ꯍꯥꯏꯗꯣꯛꯂꯒ ꯏꯁꯧ ಲಾಂಗ್ಲꯒ ꯏꯃꯨꯡꯗ ꯆꯪꯈꯤꯔꯝꯃꯤ꯫ ꯁꯥꯈꯤ ꯆꯪꯈ꯭ꯔꯤ ꯃꯆꯥꯅꯨꯄꯤꯗꯨꯗ ꯍꯥꯏꯐꯦꯠ ꯃꯆꯤꯟ ꯄꯩꯊꯣꯛꯂꯒ "ꯃꯁꯤ ꯑꯉꯥꯡꯁꯤꯗꯤꯕ ꯑꯩꯅꯗꯤ ꯃꯥꯒꯤ ꯐꯅꯕ ꯍꯥꯏꯕꯤꯔꯒ ꯃꯃꯥ ꯑꯩꯅ ꯍꯥꯏꯕ ꯋꯥꯁꯦ ꯃꯅꯥꯅ ꯁꯨꯛꯍꯥꯞ ꯍꯥꯞꯇꯦꯕ." ꯑꯁꯤ ꯍꯥꯏꯅ ꯁꯥꯈꯤꯁꯨ ꯃꯥꯅ ꯊꯣꯛꯄ ꯑꯃ ꯉꯥꯡꯂꯒ ꯂꯩꯍꯧꯔꯝꯃꯤ꯫ ꯑꯁꯨꯝꯅ ꯅꯨꯃꯤꯠꯇꯨꯃ ꯍꯧꯈ꯭ꯔꯕꯗ ꯃꯊꯪꯒꯤ ꯅꯨꯡꯊꯤꯜꯗ ꯕꯤꯖꯣꯏꯃꯂꯥꯗꯨ ꯃꯃꯥꯏꯗꯨ ꯑꯔꯩꯈꯩ ꯀꯦꯔꯒ ꯅꯥꯄꯗ ꯇꯈꯦꯜꯂꯩ ꯅꯥꯆꯣꯝ ꯑꯃꯒ ꯆꯤꯜꯂꯒ ꯃꯇꯥ ꯑꯃꯨꯕꯤ ꯍꯣꯏꯗ ꯏꯁꯤꯡ ꯁꯣꯛꯂꯨꯁꯤ ꯍꯥꯏꯅ ꯍꯧꯕ ꯂꯥꯛꯂꯝꯃꯤ꯫ ꯕꯤꯖꯣꯏꯃꯂꯥ
ꯑꯃꯨꯕꯤ ꯍꯣꯏꯒꯤ ꯁꯨꯃꯥꯡꯗ ꯂꯦꯞꯂꯒ ꯃꯈꯣꯜꯒꯗꯨ ꯁꯦꯝꯂꯒ ꯏꯇꯥ ꯏꯇꯥ ꯍꯣ ꯏꯇꯥ ꯑꯃꯨꯕꯤ ꯑꯃꯨꯕꯤꯁꯨ ꯕꯤꯖꯣꯏꯃꯂꯥꯅ ꯀꯧꯕꯗꯨ ꯇꯥꯕꯗ ꯃꯁꯝ ꯃꯅꯥ ꯏꯐꯥ ꯐꯥꯅ ꯏꯃꯨꯡꯗꯒꯤ ꯇꯟꯗꯦ ꯃꯥꯟꯗꯦ ꯇꯧꯗꯨꯅ ꯑꯗꯨꯃꯛ ꯏꯃꯨꯡꯗꯒꯤ ꯈꯨꯝꯂꯛꯂꯝꯃꯤ ꯍꯣ ꯀꯅꯥꯅꯣ ꯉꯥꯏꯍꯥꯛ ꯇꯨꯝꯕꯁꯤꯗ ꯑꯣꯟꯊꯣꯛꯅ ꯌꯦꯠꯈ꯭ꯔꯦ ꯕꯤꯖꯣꯏꯃꯂꯥ ꯃꯇꯥꯒꯤ ꯄꯥꯎꯈꯨꯝꯗꯨ ꯇꯥꯕꯗ ꯉꯁꯥꯏ ꯃꯈꯩ ꯈꯣꯟꯖꯦꯜ ꯁꯦꯝꯂꯝꯕꯗꯨ ꯀꯥꯟꯅꯔꯣꯏ ꯈꯟꯅ ꯈꯣꯟꯖꯦꯜ ꯀꯜꯂꯞꯅ ꯍꯣ ꯑꯩꯅꯦ ꯅꯇꯥ ꯕꯤꯖꯣꯏꯃꯂꯥꯅꯦ ꯏꯁꯤꯡ ꯁꯣꯛꯎꯁꯦ ꯍꯥꯏꯗꯅ ꯍꯧꯕ ꯂꯥꯛꯄꯅꯦ ꯎꯏꯔꯨꯝ ꯎꯏꯔꯨꯝ ꯎꯏꯔꯝꯕ ꯑꯃꯨꯕꯤꯗꯨ ꯃꯇꯥꯒꯤ ꯃꯈꯣꯜ ꯑꯁꯦꯡꯕꯗꯨ ꯇꯥꯕꯗ ꯍꯤꯞꯂꯝꯕꯗꯒꯤ ꯇꯐꯤꯡ ꯇꯐꯤꯡ ꯐꯃꯨꯡꯗꯒꯤ ꯐꯟ ꯆꯣꯡꯊꯗꯨꯅ ꯃꯄꯥꯜꯗ ꯄ꯭ꯔꯞ ꯊꯣꯔꯛꯂꯝꯃꯤ ꯍꯤꯡꯆꯥꯕꯤ ꯅꯪ ꯑꯣꯏꯔꯦ ꯅꯈꯣꯜꯒ ꯁꯦꯝꯂꯒ ꯀꯧꯔꯛꯄꯗꯨꯗ ꯑꯩꯗꯤ ꯀꯅꯥ ꯑꯣꯏꯔꯕꯣꯏ ꯅꯤꯡꯉꯨꯔꯦ ꯑꯩꯅꯗꯤ ꯃꯁꯤꯗ ꯏꯪꯖ ꯇꯞꯆꯕꯤ ꯁꯥꯗꯕ ꯌꯥꯗꯦ ꯈꯟꯗꯅ ꯈꯣꯟꯖꯦꯜꯒꯁꯦ ꯁꯦꯝꯂꯒ ꯀꯧꯔꯨꯕꯅꯤ ꯑꯗꯨꯒꯅꯦ ꯀꯅꯥꯅꯣ ꯍꯥꯏꯅꯔꯛꯄꯗꯨꯗ ꯌꯥꯔꯣꯏ ꯈꯪꯗꯅ ꯑꯩꯒꯤ ꯍꯥꯟꯅꯒꯤ ꯈꯣꯟꯖꯦꯜ ꯑꯌꯥꯛꯄꯗꯣ ꯑꯗꯨ ꯍꯦꯛꯇ ꯑꯗꯨꯝ ꯁꯤꯖꯤꯟꯅꯍꯜꯂꯦꯕ ꯑꯉꯥꯡꯗꯁꯨ ꯑꯩꯅ ꯑꯩꯁꯦ ꯏꯪꯖ ꯇꯞꯆꯕꯤ ꯁꯥꯔꯅꯤ ꯍꯥꯏꯈ꯭ꯔꯃꯛꯇꯗ ꯍꯣꯅꯦ ꯀꯥꯎꯕꯒꯤꯅꯤ ꯀꯥꯏꯗ ꯆꯠꯁꯦ ꯍꯥꯏꯕꯅꯣ ꯎꯗ꯭ꯔꯣꯁꯦ ꯑꯁꯤ ꯍꯥꯏꯅ ꯏꯁꯤꯡ ꯄꯨꯟꯗꯨ ꯃꯇꯥꯗ ꯎꯠꯂꯝꯃꯤ ꯃꯗꯨ ꯎꯕꯗ ꯋꯥꯈꯜ ꯇꯥꯔꯕ ꯑꯃꯨꯕꯤꯅ ꯇꯟꯗꯦ ꯃꯥꯟꯗꯦ ꯇꯧꯅ ꯑꯁ ꯑꯩꯈꯣꯏꯒꯤꯗꯤ ꯄꯨꯈ꯭ꯔꯤ ꯃꯆꯥꯗꯒꯤ ꯑꯗꯨꯝ ꯂꯣꯏꯅ ꯁꯤꯖꯤꯟꯅꯔꯦꯗ ꯑꯗꯨꯅ ꯁꯣꯛꯇ꯭ꯔꯁꯨ ꯌꯥꯔꯅꯤ ꯍꯩꯃ ꯑꯗꯨꯅꯅꯤꯗꯅ ꯅꯪꯒꯤ ꯀꯨꯆꯨꯁꯤꯅ ꯑꯁꯨꯝ ꯃꯝꯁꯤꯜꯂꯛꯑꯦꯗꯤ ꯀꯩꯅꯣ ꯅꯪꯅ ꯍꯥꯏꯗꯨꯅ ꯍꯣꯏ ꯏꯕꯦꯝꯃ ꯏꯁꯤꯡ ꯑꯃꯣꯠꯄꯁꯤꯅ ꯅꯃꯥꯏ ꯅꯃꯤꯠ ꯇꯥꯊꯣꯛꯂꯕꯗꯤ ꯀꯨꯆꯨꯗꯣ ꯐꯖꯕ ꯉꯝꯗꯕ ꯇꯥꯕ ꯀꯨꯆꯨꯗꯣ ꯐꯖꯅꯤꯡꯂꯕꯗꯤꯅꯦ ꯏꯁꯤꯡ ꯑꯔꯨꯕꯅ ꯅꯃꯥꯏ ꯅꯃꯤꯠꯇꯣ ꯁꯦꯡꯅ ꯇꯥꯊꯣꯛꯄ ꯇꯝꯃꯨ ꯑꯗꯨꯗꯤ ꯅꯠꯇꯗꯅ ꯅꯣꯏꯒꯤ ꯄꯨꯈ꯭ꯔꯤ ꯃꯆꯥꯒꯤ ꯂꯩꯅꯥꯡ ꯊꯛ ꯊꯛ ꯂꯥꯎꯕꯁꯤꯅ ꯁꯨꯝ ꯇꯥꯊꯣꯛꯂꯕꯗꯤꯅꯦ ꯅꯃꯥꯏꯗꯣ ꯁꯨꯝ ꯃꯝꯁꯤꯟꯈꯤꯕꯗ ꯁꯣꯏꯗꯅꯅꯦ ꯎꯁꯤꯜꯂꯛꯑꯔꯣꯏ ꯏꯕꯦꯝꯃ ꯑꯃꯨꯕꯤ ꯃꯇꯥꯅ ꯑꯗꯨꯝꯅ ꯍꯥꯏꯔꯛꯄꯗꯨꯗ ꯏꯄꯥ ꯄꯥꯈꯠꯅ ꯏꯇꯥ ꯅꯪꯅ ꯍꯥꯏꯗꯨꯕ ꯑꯁꯦꯡꯕꯔꯣ ꯑꯁ ꯑꯩꯅ ꯈꯜꯂꯦꯕ ꯑꯩꯒꯤ ꯀꯨꯆꯨꯁꯦ ꯅꯣꯡꯃ ꯅꯣꯡꯃꯒꯤ ꯁꯨꯝ ꯃꯝꯁꯤꯜꯂꯛꯄ ꯍꯦꯜꯂꯦꯗꯅ ꯉꯥꯏꯍꯥꯛ ꯉꯥꯏꯔꯝꯃꯨꯀꯣ ꯑꯩꯅꯦ ꯏꯁꯤꯡ ꯄꯨꯟꯅ ꯑꯃꯨꯛꯇ ꯂꯧꯊꯣꯛꯂꯨꯈꯤꯒꯦ ꯑꯁꯤ ꯍꯥꯏꯔꯒ ꯑꯃꯨꯕꯤꯗꯨ ꯍꯥꯊꯨ ꯏꯁꯤꯡ ꯄꯨꯟ ꯂꯧꯊꯣꯛꯄꯅꯤ ꯍꯥꯏꯅ ꯏꯃꯨꯡꯗ ꯆꯦꯟꯁꯤꯟꯈꯤꯔꯝꯃꯤ ꯕꯤꯖꯣꯏꯃꯂꯥ ꯃꯇꯥꯒꯤ ꯃꯇꯧꯗꯨꯗ ꯅꯣꯛꯂꯗꯨꯅ ꯃꯁꯤ ꯅꯨꯄꯤꯁꯤꯗꯤꯕ ꯑꯊꯤꯕ ꯃꯤꯅ ꯈꯤꯠ ꯍꯦꯟꯕ ꯁꯥꯅꯤꯀꯣ ꯐꯖꯅꯤꯡꯕꯁꯦ ꯑꯁꯤ ꯍꯥꯏꯅ ꯕꯤꯖꯣꯏꯃꯂꯥ ꯃꯇꯥꯕꯨ ꯊꯣꯛꯂꯛꯄ ꯉꯥꯏꯗꯨꯅ ꯂꯩꯔꯝꯃꯤ ꯅꯥꯀꯜ ꯑꯃꯔꯣꯝꯗꯅ ꯗꯦꯕꯦꯟꯗ꯭ꯔꯣꯗꯨ ꯃꯇꯥꯎ ꯈꯔꯒ ꯂꯣꯏꯅꯅ ꯈꯨꯜꯒꯤ ꯂꯩꯄꯨꯡꯗ ꯋꯥꯊꯤ ꯁꯨꯗꯨꯅ ꯂꯩꯄꯨꯡ ꯀꯟꯅ ꯐꯝꯗꯨꯅ ꯂꯩꯔꯝꯃꯤ ꯃꯣꯔꯥꯝꯕꯅ ꯑꯁ ꯑꯩꯈꯣꯏꯕꯨ ꯁꯨꯃꯥꯏꯅ ꯁꯨꯝ ꯈꯔ ꯆꯥ ꯈꯔ ꯊꯛ ꯈꯔ ꯐꯝ ꯋꯥꯊꯤ ꯈꯔꯁꯨ ꯑꯁꯨꯝꯅ ꯁꯨꯝ ꯇꯧꯔꯒ ꯂꯩꯔꯁꯦ ꯍꯥꯏꯔꯣ ꯗꯦꯕꯦꯟꯗ꯭ꯔꯣꯅ ꯁꯨꯃꯥꯏꯅ ꯁꯨꯝ ꯇꯧꯗ꯭ꯔꯗꯤ ꯀꯩꯗꯧꯁꯤ ꯍꯥꯏꯅꯣ ꯇꯣꯂꯪꯒꯧꯅ ꯍꯥꯟꯅꯗꯧꯅ ꯑꯩꯈꯣꯏꯒꯤ ꯁꯦꯜ ꯊꯥꯅꯕꯤ ꯃꯁꯥꯟꯅꯗꯨꯁꯨ ꯑꯃꯨꯛ ꯁꯥꯟꯅꯁꯤꯗꯅ ꯃꯣꯔꯥꯝꯕꯅ ꯍꯣꯏꯅꯦ ꯑꯗꯣ ꯍꯥꯟꯅꯒꯤ ꯑꯗꯨꯃꯥꯏꯅ ꯑꯗꯨꯝ ꯃꯤ ꯑꯃ ꯍꯥꯟꯅ ꯈꯜꯂꯒ ꯃꯤꯗꯨꯅ ꯉꯝꯗꯧ ꯋꯥꯐꯝ ꯑꯃ ꯍꯥꯟꯅ ꯍꯥꯏꯂꯒꯅꯦ ꯃꯗꯨꯗ ꯉꯝꯗꯕ ꯍꯥꯏꯅ ꯁꯦꯜ ꯊꯥꯅꯤ ꯌꯥꯔꯦꯀꯣ ꯃꯌꯥꯝ ꯌꯥꯔꯦ ꯇꯣꯂꯪꯒꯧꯅ ꯐꯔꯦꯅꯦ ꯑꯗꯣ ꯃꯤꯗꯨꯗꯤ ꯀꯅꯥ ꯈꯟꯕ ꯇꯥꯕ ꯃꯣꯔꯥꯝꯕꯅ ꯑꯗꯨꯁꯨ ꯍꯥꯟꯅꯒꯨꯝꯅ ꯆꯩꯇꯦꯛ ꯎꯪꯂꯒ ꯆꯩꯇꯦꯛꯇꯨꯅ ꯂꯦꯞꯄ ꯃꯄꯥꯗꯣ ꯑꯗꯨ ꯇꯥꯕ ꯃꯤꯗꯣ ꯃꯗꯨ ꯑꯗꯨꯝ ꯇꯧꯔꯁꯤ ꯍꯣꯏ ꯑꯁꯤ ꯍꯥꯏꯅ ꯃꯌꯥꯝꯗꯨ ꯌꯥꯅꯗꯨꯅ ꯃꯈꯣꯏ ꯃꯌꯥꯝꯗꯨ ꯏꯀꯣꯏ ꯀꯣꯏꯅ ꯐꯝꯂꯒ ꯇꯣꯂꯪꯒꯧꯅ ꯆꯩꯇꯦꯛ ꯑꯃ ꯎꯪꯂꯝꯃꯤ ꯑꯗꯨꯒ ꯃꯄꯥꯗꯨ ꯀꯅꯥꯗ ꯇꯥꯕ ꯍꯥꯏꯅ ꯃꯨꯟꯅ ꯌꯦꯡꯅꯗꯨꯅ ꯂꯩꯔꯝꯃꯤ ꯆꯩꯇꯦꯛ ꯑꯗꯨ ꯎꯪꯕ ꯂꯦꯞꯂꯛꯄꯗꯨꯗ ꯑꯩꯉꯣꯟꯗ ꯇꯥꯕ ꯍꯥꯏꯅ ꯃꯈꯣꯏ ꯃꯌꯥꯝꯗꯨ ꯁꯣꯟꯗꯨꯅ ꯂꯩꯔꯝꯃꯤ ꯂꯥꯏꯕꯛ ꯊꯤꯕ ꯍꯥꯏꯒꯗ꯭ꯔꯥ ꯐꯕ ꯍꯥꯏꯒꯗ꯭ꯔꯥ ꯆꯩꯇꯦꯛ ꯑꯗꯨꯅ ꯍꯦꯛ ꯂꯦꯞꯂꯤ ꯃꯄꯥꯗꯨ ꯗꯦꯕꯦꯟꯗ꯭ꯔꯣꯅ ꯐꯝꯂꯤꯕ ꯃꯄꯥ ꯑꯗꯨꯒ ꯁꯞ ꯍꯦꯛ ꯆꯥꯟꯅꯔꯝꯃꯤ ꯗꯦꯕꯦꯟꯗ꯭ꯔꯣꯅ ꯑꯁ ꯍꯟꯗꯛꯇꯤ ꯑꯩꯒꯤ ꯄꯥꯂꯤ ꯇꯥꯔꯕ ꯃꯣꯔꯥꯝꯕꯅ ꯇꯥꯗ꯭ꯔꯗꯤ ꯀꯩꯅꯣ ꯑꯩꯈꯣꯏ ꯂꯣꯏꯅ ꯃꯥꯒꯤ ꯄꯥꯂꯤ ꯊꯨꯡꯉꯤ ꯑꯃꯨꯛꯇ ꯍꯦꯟꯗꯣꯛꯇꯅ ꯑꯅꯤꯔꯛ ꯐꯥꯎꯕ ꯊꯨꯡꯕ ꯌꯥꯎꯔꯦ ꯑꯁꯤꯗꯕꯨ ꯅꯪꯒꯤ ꯄꯥꯂꯤ ꯊꯨꯡꯗ ꯂꯥꯛꯇ ꯌꯥꯄꯣꯠꯇꯦ ꯇꯣꯂꯪꯒꯧꯅ ꯍꯟꯗꯛꯇꯤ ꯂꯥꯏꯕꯛ ꯐꯕ ꯃꯣꯟꯗꯨꯁꯦ ꯃꯥꯒꯤ ꯄꯥꯂꯤ ꯇꯥꯔꯦꯍꯦ ꯍꯥꯏꯔꯣ ꯅꯪꯅ ꯉꯝꯗꯧꯕ ꯑꯃ ꯑꯁꯤ ꯍꯥꯏꯗꯨꯅ ꯃꯈꯣꯏ ꯃꯌꯥꯝꯅ ꯗꯦꯕꯦꯟꯗ꯭ꯔꯣꯗ ꯃꯥꯅ ꯇꯧꯕ ꯉꯝꯗꯧꯕ ꯑꯃ ꯍꯥꯏꯔꯣ ꯍꯥꯏꯅ ꯍꯥꯏꯔꯝꯃꯤ ꯗꯦꯕꯦꯟꯗ꯭ꯔꯣꯁꯨ ꯂꯂꯠ ꯇꯧꯗꯨ ꯂꯩꯕꯗꯨꯗ ꯃꯣꯔꯥꯝꯕꯅ ꯑꯣꯏꯅ ꯅꯣꯛꯈꯤ ꯀꯥꯟꯅꯗꯦ ꯅꯣꯏ ꯄꯥꯕꯗ ꯅꯪ ꯃꯧ ꯑꯃ ꯀꯣꯏꯔꯦ ꯍꯥꯏꯅ ꯍꯥꯏꯖꯤꯜꯂꯣ ꯑꯗꯨ ꯐꯥꯎꯕ ꯉꯝꯂꯣꯏꯗ꯭ꯔꯣ ꯑꯗꯨꯕꯨ ꯉꯝꯂꯗꯤ ꯁꯤꯃꯟ ꯅꯠꯇꯦ ꯅꯪꯅ ꯌꯥꯝꯅ ꯄꯥꯝꯖꯕ ꯑꯩꯈꯣꯏꯒꯤ ꯊꯥꯕꯂꯦꯟ ꯊꯣꯡꯕ ꯎꯇꯤ ꯊꯣꯡꯕꯗꯣ ꯀꯣꯔꯐꯨ ꯑꯗꯨꯝ ꯄꯤꯖꯕꯤꯒꯦꯁꯦ ꯆꯠꯊꯣꯗꯥꯗ ꯑꯗꯨꯕꯨ ꯀꯅꯥꯅ ꯍꯥꯏꯖꯩ ꯍꯥꯏꯕꯅꯣ ꯑꯩꯈꯣꯏ ꯄꯥꯕꯒꯤ ꯃꯤꯍꯨꯜ ꯃꯇꯥꯗꯨꯒ ꯑꯗꯨꯒ ꯍꯥꯏꯔꯨꯔꯗꯤ ꯑꯩꯅꯦ ꯁꯣꯔꯥ ꯁꯣꯟꯕꯤꯒꯗꯝ ꯍꯥꯏꯔꯛꯀꯅꯤ ꯇꯣꯂꯪꯒꯧꯅ ꯑꯗꯨꯗꯤ ꯅꯪꯅ ꯉꯝꯗꯧꯕꯝꯗꯤ ꯍꯥꯏꯔꯨꯗꯅ ꯑꯁ ꯄ꯭ꯔꯣꯛ ꯆꯠꯂꯛꯀꯅꯨꯕ ꯑꯝꯇ ꯈꯟꯈꯤꯒꯦ ꯃꯣꯔꯥꯝꯕꯅ ꯈꯜꯂꯒ ꯌꯣꯡ ꯃꯥꯟꯕꯤ ꯇꯥꯏ ꯍꯥꯏꯗꯅ ꯅꯪꯅꯦ ꯈꯟꯕ ꯌꯥꯕ ꯈꯜꯂꯒ ꯑꯩꯅ ꯍꯥꯏꯔꯤꯗꯨꯗ ꯇꯥꯔꯛꯄ ꯁꯣꯏꯔꯣꯏꯀꯣ ꯑꯃꯨꯛꯇ ꯂꯩꯕꯁꯦ ꯋꯥꯈꯜ ꯈꯟꯐꯝ ꯈꯪꯗ꯭ꯔꯦ
Asi haina Devendra ngak wakhal tawduna leirammi. Mahakna sum khalakpada ngarangi kang sanafamda Bizoi Malana khangtutu silakpa tanzadumak magi mitmangda uraklammi. Phallauna songthoraklammi. Matamduda Devendra do phamlambadagi masadu apingaphai oina phallauna songkhatlammi. Moramana koidorgi da. Devendra kaisu tawde haibagum mangaktamang hairaklammi aduga tapna mawon minok tamlaklammi. Magi matawduda mataw ataydudi ngakna yengnarammi. Matamduda Devendra su masinda kanna lay. Moramana kaino laybo. Kari mamingdubu bi kaurene tolangau kanana maisibo. Mamay nalaga masanura thangmido. Oh Bizoi Mala haidura adu kedorage. Adu nupido hayengse noi maya mamangda aina mangonda nungsi haina haidoribni. Adudi yam laida tolangau adu khakti haisoyam yam laida. Itaudi nupi khudingna koitan tanaribani. Nangna hairubadadi no yarakani. Madudi nangonda yam laiba thabakni. Minam chanarusi khara ruba mai. Asi haiduna mataw mayamdo madugi wafamdu nattaba ama hayo haina hainaraklammi. Matamduda Devendra do muna khalaba tungda khaudemduna noina madu laimali harabanina khudak aduda mana yaraklaga noina igonda sel oina lupa saunga piba tab khudak adu yaraktragana aina da khoida lupa saunga piba diyanarasiko tolangawna adu yare tolangawna yare haibadu tabada ataisu loina yare haina hainaraklammi. Asumna nupa mayamdusu sak sanabagi numit adubu ngaiduna leikhirammi. Mathangi numitta Lalita do Malika gi manakta laklaga nupa amata unarusi haina haurammi. Madu tabada Malika do paithoklaga nangnane nupa unabu khudingi ta Devendra lakani haina aibu dum themlaga hekta satminaraga madi sulak aduna aital nang kanagano moina satminaru Malika nang adumai tawnuda ta tolangawda aina haikrabaniba ngasidi soina lakminani haikrabani si laoba. Asi haidun Lalita do Malika gi makutta yaro haibagum haipet hairammi. Malika su Devendra lakani haibadu tabada harauna khoisi ado ngasiga laktradi matung haibada aidi sungya yaroidabani ko lao dudi. Asi haidun Lalita matagi makutu singlaga sat phaurammi. Malika su nokladuna bema nangdi tamba oibada unadobu leirabani ngaigamdaba tawnuko. Hoi bema nangsu nangi matamdo yoraga khangni ho do khangdanaba ta tolangawda Devendra do amta yanaba hainawoba madu haibado sugai haidaba kaino khangni nangsu ingit irang amta upirakteba. Hoi bema nupi angangi wase kaya manada hapte haini aduna wa hawdokpudo lui hairi khara-budi hawdokla mali. Asi haiduna makhoi anidu wari sana nupa unaba thoklaklammi. Makhoi anina sumlakpana Lalita amadi Tolangaw makhoi anigi unaphamdu yaurakpa matamdadi Tolangawga morambaga leplaga leirambadu ubada Malika nokmi laklambadu asawbagi saklonda oina sauna matada onsillaga Lalita nangbu ngasaidi ta Devendra yaurokani haidaine karai ta Devendra di. Lalita haikaisu haidokluraga Devendra laktabaduda matokpham khangda ainadi lakminaw haikibani yara amaroi. Pare aduidi aisu changthragi ngai Lalita thangaluba makhutu phat launa kanthaduna phet launa sakri matada upai leite yengduna lehurami. Lalita matadadi tainaba ngamda mamaidomu leithuraklaga tolangawda sauni yengduna leirami. Somna tolangawga morambagasu Malikana saroga sakiba madi Lalita na sauna makhoirumna yenglakpaduda jingnana morambana itaw Malika se Devendra laktabagi saroga sakramali adugi soina oirumani ama saroi masa manbisina aigona sauni yenglaga leirise moinadi khangpote asomda madop aduna satsi yadribadudi tawbagibudi aikhoi khogi leisabi pumbase mangonda loi ngaunarabasani ko mayam maraksida Malika haibi phajabisisu hek yausili malini maduda nangi thamoina nungaidribadusu khangida. Moramana Malika mu pamse haiba mana phana haidrabasu tolangawda nattana mataw loinamakna khanglibani adumakbu moramba matawgi waduda ngaksinana aidi kagi nungaito phawdoiba khangiyari nangna asi haina
Wa makha tarke tawbada Lalitana manak yausilakpaduda Moramana yamna thuna matauda nupidu lakne haibagum ingi tawraklami. Ingi tuda tolangausu tande mande tawduna mamaidu leithoraklami. Lalita pisumnu suklapna law haibagum makutu khatlaga kauraklami. As ito ngasidi soire he. Chalo yari yengindri. Ye asi haina tande mande tawduna tolangaudu Lalita gi manakta tapna sangsinkhirami. Lalita do tolangauda Mana haibu wa tade khanna sauna mejeng ngang leplamte tolangau nupidu na ngangli mayamdo taningdabana di loirabani adumuma muna taba saduna mana thokpa tarang amada leirami asumna numit nini humni gi tungda saksana bagi numit adu oiraduna leisabi kayadi masum ta makai keduna saksana bagi insang manado semlami Bizoi malaga mata amubi kasu keba yaba keraga insang mana sema yaurami asumna Insang mana sema loisilakpagi tanzaduda nga sema yaruba pakhang makhoi ahum maridu leisabi mayamna wawa noklibadumna sanglaklami pakhang ahum mariduna sanglakpaduda leisabi mayamdu nokliba khunoktu khajik masa semnaraga yamna ingna tapna noknarami adumna tawbaduda pakhang ani ahumdusu amana amada haiphet yengnarami aduga yam thazadana warambana Bizoi mala nangne Devendrona asomdumna tholona haibani Aiburo haisibo hoini Bizoi mala warambagi wadu tabada harawbana masado mathum marang haurammi adubu tawriyu matawduda malikadi kalakhamanbana hemanbana semliyu maroidu hekta thangna soirambadagi thangdu langthokraga maroidu hekta makhuna biri nei khairaklammi matawduda amubina Bizoi malada haipet khuningna thillaga tawrisiyangu haina ingi tawrammi matamduda Bizoi mala asema minok amaga loinana matada tapna Ita ay thok lukigi kay hay no hang lukigi amubina hoy sanay bema thok piruro yari ay salego asiyay na Bizoi mala haraw Devendra na thoklo hariba maphamdu tamna laklami mana maphamdu yorakpada kanasu leiramdabaduda ingangakna koibaduda koileituna yenglaklami matamduda Devendra du nokmi tawduna magi manakta sangsilaklami Bizoi mala Devendra ubada ikaiduna mamainon thaduna dumak leirami Madamduda Devendra nokmi tapna mala Bizoi mala Devendra na adumna kaurakpaduda tapna mamayto non kalaklami aduga mo ikaiduna non thakirami mala ay nangonda uam taige yagadro yani hayo ibo ay nang bunungsi Bizoi mala wado tabda nokmi tawduna wadi haida adumak non thaduna leirami tuminadum leirage hayro pakumta di piyudana Bizoi mala tapna mamayde dumak non katana nang naisi yaning lari na dro Bizoi mala na yaning lek haibaga Devendra lumdro lariba mataw singtana na ba hausi kay na ngami ko silsu nuinay ko na pirikpatab Devendra ki wadu tabada ikay na non tharami nupidu penda mabagaloy na na ibong gise ay bulak na riba haiduro ay na di ibong naibu tapoy siya na nugsiraboy Satoy Nura thangmi nangbu ay nungsiba kaina nupa koyo pamadine namaido madunan man yaroi Nura sukhraga takto Bizoi mala Devendra ki akanba wahay mayamno tadur leiba ngamda tarakli mapidu taithoklaga maphamdu thadoktuna mayum tamna senkhirami magi matawduda morambadu nungairakraduna ito angna tawrise hindi maliko miagangse ikaibna loiramani as yare ikaibsu khangdabu nupisi kidamta nangna wabiruno Asiyay na Devendra mataw mayamduga loinana sienkhriba Bizoi malabu yenglaga karemna minok amanok haurami numit adudagi hawna Bizoi mala mamay kaknan bataw kitri masamang ususit nanduna nurasaga taktoklami adubuma numit aduda nangkiba ikaibaduna amukhana nupana hagi wakal tawrutri somdana malikana namdana Devendra da laisinabu hotnarami adubu tanzaduda thangnaba kul amadagi masak mataw yamna phajabi ama Devendra na thengnarubadagi mahak nupidugi wakhalda saba tumba amata sanglamte wakal khantaba tawda nupidubu ahanba hek unaba numitta nupidubu selami adubu nupiyedu kanano karino haina thigatubadadi nupiyedu nupa mangada seluraga selaukthoklaga leiba nupi oirami madugi wari pumba khanglakpada mataw mayam amadi khul pumbana magi tungda selubi nupi lawbu nupani hain noknarami asumna matam khragi tungdadi upai leita malikasu
ꯃꯥꯕꯨ ꯄꯥꯝꯖꯕ ꯂꯨꯅ ꯈꯟꯖꯕ ꯋꯥꯔꯥꯝꯕꯒ ꯑꯣꯏꯅ ꯂꯨꯍꯣꯡꯈꯤꯔꯝꯃꯤ꯫ ꯗꯦꯕꯦꯟꯗ꯭ꯔꯗꯤ ꯎꯄꯥꯏ ꯂꯩꯇ ꯃꯥꯅ ꯄꯥꯝꯖꯅ ꯆꯦꯜꯂꯨꯕꯤꯗꯨ ꯐꯅ ꯐꯠꯇ꯭ꯔꯕ ꯅꯨꯄꯤ ꯑꯣꯏꯔꯕꯁꯨ ꯂꯧꯕꯗꯤ ꯑꯗꯨꯃꯛ ꯇꯥꯔꯝꯃꯤ꯫ ꯃꯗꯨꯒꯤ ꯃꯇꯨꯡ ꯏꯀꯨꯏ ꯀꯨꯏꯗꯅ ꯃꯤꯖꯣꯏꯃꯂꯥꯗꯤ ꯃꯃꯥꯅ ꯄꯥꯝꯖꯕ ꯃꯌꯥꯅꯨꯄꯥ ꯑꯃꯒ ꯍꯥꯏꯅ ꯁꯤꯡꯅꯗꯨꯅ ꯂꯨꯍꯣꯡꯂꯒ ꯏꯪꯅ ꯆꯤꯛꯅ ꯄꯥꯟꯈꯤꯔꯝꯃꯤ꯫